mayambu ahan maktada warina chungi maiketigi ikok nona taram loksheri matam kuina wari pakidre wari hapkidre wari paba matamda khonjen sitharakpa sor honbada awaba kaya mayoknarakpadagi matam khara wari paba lepu haduna matam khara lepchabani hakchang ase khara hena nungaiba matam asida amukhana miyamgidamakta wari pathokchage haduna wari paba haujarakpani han wari tabiramba singamadi chawbikiba kaya ama leba tarbasu chawbidanaba han khurumjari ngasidi miyamgidamakta nungaiba police story wari amasu aikoina puduna lakjari ngasi wari sitabiraga wari sina miyamna pinliba message poktak ase karina habdasu miyamna khanbiyo tabirasi wari na chuna pujaraka police story wari da nupa hatpa leisabi nungthilgi pung ahum khara helabani lamsak lakpagi yamna waba pung mari khongchat oibanina nautombadi bus manung du nungai na tumlari magi phone keypad macha amadi paire magi phone du da nghalatana ring lakhibani mahangna vibration na thamlabasu yamna kana tumthakibu oibanina bus makhol aduga kariga sungta tadaba makhai adum tumnaga lakli somdana nauto man thunglagadaba bus parking adugi makhong maktada mamtona mabu ngairi mamton haribase nauto mbagidi mamanabani pisak pilingedigi pulakpa lekai mamanabani mamton hana kauribasina lekai gi ahal laman singna yamanuk sina mana pilingai matamda ahan yamna chajaba thapa mataw matamda ahal gi mong mataw changi haduna pilingedi hona mayamna mabu mamton hana kaukibadagi ngasi phawada adum mamton hana chakhibani sahidi yaman hani adabu magi mingau mong mataw sinadi adum ahal gi mong matawda mina khanabani asumna mamton mabu ngairadi ngaktangi matungdadi bus parking asida bus se tharare bus thara phawbada mamton di mangona call kara khana tawki adubu nautomba makeup tholadre nautomba ga thanana phaminaba makakna mabu lenghalai yowre haduna hudulakpani matam asida khaktani mahana mikchilakpa aduga hek mikchilakpaga magi phone du yengi miss call mayam namlibidu ure miss call mayam du ubaga ish miss call mayam sidi haduna hek yelingai talak asida amkusu call laklei masidagi mana phone du paikhalai hek paikhalakpaga mamtona karama bus no nang yari dubo ai ngasai maki ngai bani haduna khara kana laukhali nauto manatamna khummi oh ai kumage lamsang lak pasit isa siam wagre ai de phana kuina tumur male bus pudi common express haiba keno moi bani nang asida leirebo mamtona ai ding sai maki leire bani ne o komo isu yengi haduna mamton su common express thaba bus amakak thirei ngaktingi matungdadi makhoi ini thengnare process sing do thangthaminare aduga matam kuina unadraba matam kuina puludra manaba ani punna matam dasu yamna harawminaba nungaiminaba habado mikup asida phawri panthade makhoi ki process sing si paraduna hojikti bamton gi lepham oigadoriba quarter adugi manaktamna mu lagle makhoi anin laliba sisu auto ama tongana reserve waidibani lambi ase khara manung hujin changli adum tongna makhoi ani wari chanari nautomana yaugadaba kyam wali haduna hangli mamtona yamdeda khara chalagadi yorani makhoina gari tongna sum lak matamda mamtona lambi mayada leiba made hana leirabanina mafam adugi phajabasingbu oiro lamit tumit ki maramdabu oiro adum gari tongna tagli nautomasu adum yengli mane khaningma leiba matamda asine kari adum hangi asumna makhoigi lephum ka oigodurba quarter ase yorakadore adabu makhoigi leigadurba room asidi mamangda mamton amakta phawba leidibani magte somda mayam puna leiminaramani adubu magi family ki musing lakani haduna magna mathak thongda haijabadagi magi quarter tongana ma lobani adubu ngachi phawbada mag leidibani masimang nambaram moraga mana nauto mase kharangana yorakuchu pamani makhoi anina ka adubu singdokpa amadi posai singdo sinbada hena mateng oina ba haduna asum lakpada kaithen macha amale kaithen macha du yobu matam asida auto dum ngakten khamali akoi pochai khara leige kuiroi minute 10 maki matamda lawgi haduna makhoi ani kummi aduga makhoi gi lepham aduda changadaba thongma thakpa sinagada pochai sing loina makhoi ani changga leminarami aduga amukhana makhoi ani puna laklare asumna hojikti makhoi gi lepham quarter room asi yorare room number 64 ni mafam ase yamna si yamna phaje uwa sing marang kaina phajana hori quarter sing lady bataisu lan le makhoi gi legeduribasina fast floor dani leiriba sarba building sing ase
ꯁꯨꯝꯅꯒꯤ ꯃꯊꯣꯜ ꯑꯃꯗꯒꯤ ꯍꯦꯟꯅ ꯌꯥꯎꯗꯦ꯫ ꯅꯥꯎꯇꯣꯝꯕꯗꯤ ꯃꯐꯝ ꯑꯗꯨ ꯍꯦꯛ ꯌꯧꯕꯒ ꯃꯐꯝ ꯑꯗꯨꯒꯤ ꯏꯆꯤꯛ ꯆꯤꯛꯄ ꯐꯖꯕ ꯀꯌꯥ ꯑꯗꯨꯕꯨ ꯎꯕꯗ ꯄꯨꯛꯅꯤꯡ ꯍꯨꯅ ꯃꯁꯥꯗ ꯏꯅꯧ ꯇꯅꯧꯖꯕꯗꯧꯅ ꯐꯥꯎꯔꯔꯤ꯫ ꯃꯈꯥꯒꯤ ꯒ꯭ꯔꯥꯎꯟ ꯐ꯭ꯂꯣꯔ ꯑꯁꯤꯒꯤ ꯆꯪꯐꯝ ꯑꯁꯤꯒ ꯃꯈꯣꯏꯒꯤ ꯃꯊꯛꯀꯤ ꯀꯥ ꯑꯁꯤꯒꯤ ꯆꯪꯐꯝꯒ ꯂꯝꯕꯤ ꯄꯨꯟꯗꯦ, ꯂꯝꯕꯤ ꯇꯣꯉꯥꯟ ꯇꯣꯉꯥꯟꯂꯤ, ꯃꯈꯣꯏꯒꯤꯅ ꯑꯁꯣꯝ ꯅꯥꯀꯜꯂꯣꯝꯗꯒꯤ ꯀꯥꯈꯠꯂꯒ ꯆꯪꯕꯅꯤ꯫ ꯃꯍꯥꯛꯅ ꯑꯁꯨꯝꯅ ꯃꯊꯛꯇ ꯀꯥꯗꯕ ꯃꯈꯩ ꯃꯈꯥ ꯑꯁꯤꯗ ꯂꯦꯞꯇꯨꯅ ꯀꯨꯏꯅ ꯌꯦꯡꯗꯨꯅ ꯂꯩꯕ ꯃꯇꯧ ꯑꯁꯤ ꯎꯕ ꯃꯇꯝ ꯑꯁꯤꯗ ꯃꯥꯝꯇꯣꯟꯅ "ꯍꯣꯏ ꯀꯥꯔꯣ ꯂꯥꯎꯅꯦ, ꯑꯩꯁꯨ ꯃꯐꯝ ꯑꯁꯦ ꯑꯃꯨꯛꯇ ꯐꯥꯎꯕ ꯂꯥꯛꯇ꯭ꯔꯤꯕꯅꯤ, ꯑꯗꯨꯒ ꯀꯥ ꯑꯁꯦ ꯑꯩ ꯆꯪꯗ꯭ꯔꯤꯕꯅꯤ, ꯂꯥꯎ ꯏꯕꯥꯅꯤ ꯀꯩꯒꯤꯅꯣ ꯈꯔ ꯂꯣꯏꯁꯤꯟꯁꯤ ꯂꯥꯎꯕ, ꯑꯗꯨꯒ ꯊꯣꯛꯂꯒ ꯅꯪꯒꯤ ꯌꯦꯡꯅꯤꯡꯕ ꯆꯠꯅꯤꯡꯕꯁꯤꯡꯗꯣ ꯆꯠꯁꯦꯕ, ꯂꯥꯛꯑꯣ ꯂꯥꯛꯑꯣ" ꯍꯥꯏꯗꯨꯅ ꯃꯥꯅ ꯀꯧꯈꯠꯂꯤ꯫ ꯑꯁꯨꯝꯅ ꯀꯥꯈꯠꯂꯛꯏ, ꯁꯣ ꯂꯣꯟꯁꯤꯜꯂꯤꯕ ꯊꯣꯡ ꯑꯗꯨ ꯍꯥꯡꯗꯣꯛꯂꯦ, ꯑꯗꯨꯒ ꯃꯈꯣꯏ ꯑꯅꯤ ꯃꯅꯨꯡꯗ ꯆꯪꯉꯤ꯫ ꯃꯩ ꯃꯂꯨꯝꯕꯁꯤꯡ ꯑꯗꯣ ꯃꯩ ꯊꯥꯟꯗꯨꯅ ꯉꯥꯜꯍꯜꯂꯤ꯫ ꯔꯨꯝ ꯑꯗꯨ ꯌꯥꯝꯅ ꯆꯥꯎꯏ꯫ ꯐꯦꯃꯤꯂꯤ ꯑꯇꯩ ꯑꯍꯜ ꯂꯃꯟꯁꯤꯡ ꯂꯥꯛꯇꯨꯅ ꯂꯩꯔ ꯐꯥꯎꯕꯗ ꯃꯤ 4-5 ꯂꯩꯕ ꯐꯥꯎꯕ ꯐꯖꯅ ꯀꯣꯟꯅꯒꯗꯕ ꯔꯨꯝꯗꯤ ꯑꯣꯏꯔꯔꯦ꯫ ꯀꯤꯆꯟꯒꯤ ꯔꯨꯝ ꯑꯗꯨ ꯊꯥꯔꯒꯗꯤ ꯀꯥ ꯇꯣꯉꯥꯟ ꯇꯣꯉꯥꯟꯅ ꯈꯥꯏꯗꯣꯛꯇꯨꯅ ꯊꯝꯂꯤꯕꯁꯦ ꯏꯆꯥꯎ ꯆꯥꯎꯕ ꯀꯥ 4ꯅꯤ꯫ ꯃꯐꯝ ꯑꯁꯤꯗ ꯂꯩꯕꯗ ꯋꯥꯈꯜ ꯐꯖꯅ ꯊꯣꯛꯀꯗꯕ, ꯋꯥꯈꯜ ꯌꯥꯝꯅ ꯅꯨꯡꯉꯥꯏꯒꯗꯕ ꯍꯥꯏꯕꯗꯨꯗꯤ ꯅꯥꯎꯇꯣꯝꯕꯗꯗꯤ ꯐꯥꯎꯔꯤ꯫ ꯃꯁꯤꯃꯛꯅꯅꯤ ꯃꯥꯅ ꯍꯦꯟꯅ ꯅꯨꯡꯉꯥꯏꯖꯔꯤꯕ꯫ ꯅꯥꯎꯇꯣꯝꯕꯗꯤ ꯃꯍꯧꯁꯥꯅ ꯑꯆꯤꯛꯄ ꯌꯥꯝꯅ ꯄꯥꯝꯖꯩ꯫ ꯑꯗꯨꯒ ꯃꯥꯝꯇꯣꯟꯁꯨꯅꯤ꯫ ꯃꯥꯝꯇꯣꯟꯁꯨ ꯃꯇꯝ ꯑꯌꯥꯝꯕꯗ ꯃꯥꯒꯤ ꯊꯕꯛ ꯆꯠꯄ ꯃꯇꯝꯗꯅ ꯆꯠꯂꯦ, ꯊꯕꯛ ꯆꯠꯇꯕ ꯍꯜꯂꯛꯄ ꯃꯇꯝꯗꯗꯤ ꯃꯥꯁꯨ ꯏꯕ ꯌꯥꯝꯅ ꯄꯥꯝꯖꯕ ꯃꯤꯅꯤ꯫ ꯃꯈꯣꯏ ꯑꯅꯤꯗꯤ ꯄꯤꯛꯂꯤꯉꯩꯗꯒꯤ ꯍꯧꯅ ꯋꯥꯈꯜꯁꯨ ꯃꯥꯟꯅꯔꯛꯄ, ꯑꯗꯨꯝ ꯂꯣꯏꯅꯔꯒ ꯂꯩꯕꯅꯤꯅ ꯃꯥꯝꯇꯣꯟꯅ ꯃꯥꯕꯨ ꯂꯥꯎ ꯂꯥꯎ ꯍꯥꯏꯗꯨꯅ ꯀꯧꯕꯗꯒꯤ ꯅꯥꯎꯇꯣꯝꯕꯁꯨ ꯂꯝ ꯀꯣꯏꯕꯣꯏ ꯀꯔꯤꯑꯣꯏ ꯂꯥꯛꯈꯤꯕꯅꯤ꯫ ꯃꯈꯣꯏ ꯑꯅꯤꯅ ꯂꯣꯏꯁꯤꯟꯒꯗꯕ ꯄꯣꯠꯆꯩꯁꯤꯡ ꯂꯣꯏꯅ ꯂꯣꯏꯁꯤꯜꯂꯕ ꯇꯨꯡꯗ ꯉꯥꯏꯍꯥꯛꯇꯪ ꯀꯣꯏꯊꯣꯛꯂꯨꯁꯤ ꯍꯥꯏꯗꯨꯅ ꯃꯈꯣꯏ ꯑꯅꯤꯁꯦ ꯃꯐꯝ ꯑꯗꯨꯒꯤ ꯂꯝꯃꯤꯠ ꯇꯨꯃꯤꯠ ꯌꯦꯡꯕ ꯑꯣꯏꯅ ꯀꯣꯏꯊꯣꯔꯛꯏ꯫ ꯃꯥꯝꯇꯣꯟꯅ ꯈꯪꯖꯕ ꯃꯅꯥꯛ ꯅꯛꯄꯗ ꯂꯩꯕꯁꯤꯡ ꯉꯥꯏꯍꯥꯛꯇꯪ ꯆꯠꯊꯣꯛꯎꯔꯦ꯫ ꯅꯨꯃꯤꯠ ꯇꯥꯒꯗꯕ ꯈꯖꯤꯛꯇꯪ ꯉꯥꯏꯕ ꯃꯇꯝꯗ ꯄꯨꯡ 6 ꯇꯥꯔꯛꯄ ꯃꯇꯝ ꯑꯁꯤꯗ ꯃꯈꯣꯏ ꯑꯅꯤ ꯄꯨꯟꯅ ꯍꯜꯂꯛꯄꯅꯤ꯫ ꯑꯗꯨꯒ ꯑꯃꯨꯛ ꯍꯟꯅ ꯃꯈꯣꯏꯒꯤ ꯂꯩꯐꯝ ꯀꯥ ꯑꯁꯤꯒꯤ ꯃꯊꯛ ꯇꯝꯅ ꯀꯥꯈꯠꯂꯛꯏ꯫ ꯅꯥꯎꯇꯣꯝꯕꯗꯤ ꯑꯗꯨꯝ ꯀꯥꯔꯛꯄ ꯇꯥꯔꯕꯁꯨ ꯃꯥꯗꯤ ꯇꯞꯅ ꯇꯞꯅ ꯈꯣꯡꯊꯥꯡ ꯑꯁꯤ ꯂꯩꯊ ꯍꯧꯔꯒ ꯑꯀꯣꯏꯕꯁꯤꯡ ꯀꯨꯏꯅ ꯀꯨꯏꯅ ꯌꯦꯡꯉꯤ꯫ ꯃꯥꯝꯇꯣꯟꯗꯤ "ꯂꯥꯎꯅꯦ, ꯅꯪꯕꯨ ꯋꯥꯔꯝꯃꯅꯤꯅꯦ, ꯆꯥꯛ ꯊꯣꯡꯅꯕ ꯇꯧꯁꯤ ꯂꯥꯎꯅꯦ" ꯍꯥꯏꯗꯨꯅ ꯃꯥꯗꯤ ꯃꯊꯛꯂꯣꯝ ꯀꯥꯈꯠꯈ꯭ꯔꯦ꯫ ꯅꯥꯎꯇꯣꯝꯕ ꯃꯈꯥꯗꯒꯤ ꯀꯥꯔꯛꯇ꯭ꯔꯤ, ꯃꯈꯥꯗ ꯂꯦꯞꯇꯨꯅ ꯑꯀꯣꯏꯕꯁꯤꯗ ꯉꯥꯏꯍꯥꯛꯇꯪ ꯌꯦꯡꯂꯤ꯫ ꯃꯁꯤꯒꯤ ꯃꯇꯝ ꯑꯁꯤꯗꯅꯤ ꯃꯈꯣꯏꯅ ꯀꯥꯒꯗꯧꯔꯤꯕꯁꯤꯗꯤ ꯑꯁꯣꯝ ꯅꯥꯀꯟꯗꯅꯤ, ꯑꯗꯨꯕꯨ ꯃꯈꯣꯏꯒꯤ ꯂꯩꯔꯤꯕ ꯃꯊꯛꯀꯤ ꯀꯥ ꯑꯗꯨꯒꯤ ꯍꯦꯛ ꯃꯈꯥꯗ ꯂꯩꯔꯤꯕ ꯀꯥ ꯑꯁꯤꯗ ꯃꯤ ꯂꯩꯕ꯭ꯔꯥ ꯂꯩꯇꯕ꯭ꯔꯥ ꯍꯥꯏꯕꯗꯨꯗꯤ ꯈꯪꯕ ꯉꯝꯗꯦ꯫ ꯑꯗꯨꯕꯨ ꯃꯥꯅ ꯉꯥꯏꯍꯥꯛꯇꯪ ꯂꯦꯞꯂꯤꯉꯩ ꯇꯥꯂꯛ ꯑꯁꯤꯗ ꯃꯈꯥꯒꯤ ꯀꯥ ꯑꯁꯣꯝ ꯅꯥꯀꯟꯗ ꯃꯤ ꯑꯃꯈꯛ ꯇꯞꯅ ꯆꯠꯈꯤꯕꯒꯨꯝꯕ ꯑꯃꯗꯤ ꯃꯥꯒꯤ ꯃꯤꯠꯇ ꯍꯥꯏꯔꯞꯇꯪ ꯎꯍꯧꯏ꯫ ꯃꯈꯥꯒꯤ ꯔꯨꯝ ꯑꯁꯤꯅ ꯔꯨꯝ ꯅꯝꯕꯔ 63ꯅꯤ꯫ ꯃꯤ ꯑꯃ ꯑꯗꯨꯝꯅ ꯆꯠꯈꯤꯕꯗꯨ ꯎꯕꯗꯒꯤ ꯃꯍꯥꯛꯁꯦ ꯇꯞꯅ ꯑꯗꯨꯝ ꯆꯪꯁꯤꯜꯂꯤ, ꯑꯗꯨꯒ ꯀꯧꯒꯦ ꯍꯥꯏꯗꯨꯅ ꯇꯧꯔꯨꯕꯅꯤ꯫ ꯃꯥꯗꯤ ꯍꯥꯟꯅꯗꯒꯤ ꯍꯧꯅ ꯃꯤꯉꯣꯟꯗ ꯀꯣꯏꯖꯗꯕ ꯗꯣꯡ ꯗꯣꯡ ꯉꯥꯡꯕ ꯅꯥꯎꯇꯣꯝꯕꯅꯤ꯫ ꯃꯁꯤꯃꯛꯅ ꯀꯧꯒꯦ ꯍꯥꯏꯗꯨꯅ ꯃꯥꯅ ꯇꯞꯅ ꯆꯪꯂꯨꯕꯅꯤ꯫ ꯑꯗꯨꯕꯨ ꯃꯥꯅ ꯍꯦꯛ ꯂꯩꯁꯤꯜꯂꯛꯄ ꯃꯇꯝꯗꯗꯤ ꯃꯤ ꯑꯃ ꯆꯪꯈꯤꯕꯒꯨꯝ ꯎꯔꯕꯁꯨ ꯃꯥꯅ ꯌꯦꯡꯊꯣꯛꯂꯨꯕꯗꯗꯤ ꯀꯅꯥꯁꯨ ꯂꯩꯕ ꯎꯔꯝꯗꯦ꯫ ꯎꯗꯕꯗꯒꯤ ꯌꯥꯝꯅ ꯉꯛꯅ ꯀꯩꯅꯣꯅꯦ, ꯑꯁꯣꯝꯗ ꯆꯪꯈꯤꯕ ꯅꯠꯇ꯭ꯔꯅꯦ, ꯀꯗꯣꯝꯗ ꯐꯥꯎꯈ꯭ꯔꯕ, ꯀꯗꯣꯝꯗ ꯂꯣꯠꯈ꯭ꯔꯕ ꯍꯥꯏꯗꯨꯅ ꯌꯥꯝꯅ ꯉꯛꯄꯒꯤ ꯃꯑꯣꯡ ꯃꯇꯧ ꯑꯃꯗ ꯅꯥꯎꯇꯣꯝꯕꯅ ꯉꯥꯏꯍꯥꯛꯇꯪ ꯌꯦꯡꯂꯤ꯫ ꯃꯉꯣꯟꯗ ꯊꯣꯏꯅ ꯍꯦꯟꯅ ꯑꯀꯤꯕ ꯇꯨꯖꯨꯡꯕ ꯑꯗꯨꯒꯨꯝꯕꯗꯤ ꯃꯤꯀꯨꯞ ꯑꯁꯤꯗ ꯀꯔꯤꯃꯠꯇ ꯐꯥꯎꯕꯗꯤ ꯂꯩꯇꯦ꯫ ꯉꯥꯏꯍꯥꯛꯇꯪ ꯌꯦꯡꯂꯒ ꯂꯩꯔꯤꯉꯩ ꯃꯇꯝ ꯑꯁꯤꯗ ꯃꯊꯛꯂꯣꯝꯗꯒꯤ ꯃꯥꯝꯇꯣꯟꯅ ꯃꯥꯕꯨ ꯀꯟꯅ ꯀꯧꯈꯠꯂꯛꯏ꯫ ꯀꯧꯔꯛꯄ ꯈꯣꯟꯖꯦꯜ ꯑꯗꯨ ꯇꯥꯕꯗꯒꯤ ꯑꯁꯣꯝ ꯅꯥꯀꯜꯂꯣꯝꯗ ꯅꯥꯎꯇꯣꯝꯕ ꯌꯥꯝꯅ ꯊꯨꯅ ꯆꯠꯈ꯭ꯔꯦ, ꯑꯗꯨꯒ ꯃꯍꯥꯛ ꯃꯊꯛ ꯀꯥꯈꯠꯈ꯭ꯔꯦ꯫ ꯃꯊꯛ ꯑꯗꯨ ꯌꯧꯔꯔꯦ꯫ ꯃꯥꯝꯇꯣꯟꯅ "ꯀꯔꯤ ꯌꯦꯡꯉꯨꯔꯤꯕꯅꯣ, ꯀꯔꯤ ꯑꯃꯨꯛ ꯂꯨꯝꯃꯨꯔꯤꯕꯅꯣ" ꯍꯥꯏꯗꯨꯅ ꯂꯛꯅꯔꯛꯏ꯫ ꯅꯥꯎꯇꯣꯝꯕꯅ "ꯑꯁ ꯀꯩꯁꯨ ꯅꯠꯇꯦꯕ, ꯑꯩ ꯀꯩꯅꯣꯝꯃ ꯁꯨꯝ ꯌꯦꯡꯉꯨꯕꯅꯦ, ꯑꯗꯣ ꯃꯈꯥꯏ ꯔꯨꯝꯁꯤꯕꯨ ꯃꯤ ꯂꯩꯇꯕ꯭ꯔꯕ?" ꯋꯥꯗꯨ ꯍꯥꯏꯔꯛꯄꯗ ꯃꯥꯝꯇꯣꯟꯅ ꯈꯨꯝꯃꯤ, "ꯑꯩꯁꯨ ꯈꯪꯗꯤꯌꯦ, ꯑꯩ ꯁꯨꯝ ꯂꯩꯔꯝꯕꯅꯦꯕ, ꯅꯪ ꯂꯥꯛꯀꯅꯤ ꯍꯥꯏꯕꯗꯨꯗ ꯑꯁꯣꯝꯗ ꯍꯣꯡꯗꯣꯛꯂꯛꯄꯅꯤ, ꯃꯤꯕꯨ ꯂꯩꯍꯧꯕ꯭ꯔꯣ?" ꯅꯥꯎꯇꯣꯝꯕꯅ "ꯑꯩꯅ ꯀꯥꯔꯛꯀꯦ ꯇꯧꯕ ꯃꯇꯝꯗ ꯃꯈꯥꯒꯤ ꯔꯨꯝꯗ ꯂꯩꯕ ꯃꯤꯁꯨ ꯃꯥꯜꯂꯤꯅꯤ, ꯑꯁꯣꯝ ꯅꯥꯀꯟꯗ ꯆꯠꯈꯤꯕꯒꯨꯝꯕ ꯑꯃꯗꯤ ꯎꯕ." ꯃꯥꯝꯇꯣꯟꯅ "ꯑꯗꯨꯗꯤ ꯑꯣꯏꯔꯝꯅꯤ꯫ ꯍꯦ, ꯑꯗꯣ ꯁꯨꯝꯅ ꯀ꯭ꯋꯥꯇꯔꯗ ꯂꯩꯃꯤꯟꯅꯕꯁꯦ ꯑꯩꯈꯣꯏꯗ ꯊꯪꯅꯕ ꯇꯥꯔꯁꯨ ꯀꯌꯥ ꯀꯧꯅꯗꯤ ꯉꯥꯡꯅꯗꯦꯕ, ꯑꯗꯣ ꯅꯪꯒꯤ ꯑꯥꯗꯒꯤ ꯑꯩꯈꯣꯏ ꯃꯁꯦꯟ ꯂꯩꯀꯥꯏ ꯌꯨꯝꯊꯪꯅꯕꯁꯤꯡ ꯄꯪꯀꯧ ꯀꯧꯅꯕꯤꯗꯣ, ꯑꯁꯤꯗꯗꯤ ꯈꯔ ꯀꯨꯏꯅ ꯄꯨꯜꯂꯕ ꯂꯣꯏꯅꯔꯕ ꯃꯇꯝꯗ ꯀꯧꯅꯕꯅ ꯀꯧꯅꯕꯅꯤ, ꯅꯪꯒꯤ ꯍꯧꯅꯕꯤ ꯍꯦꯛ ꯂꯥꯛꯄꯒ ꯄꯪꯀꯧ ꯀꯧꯕꯤꯗꯣ ꯇꯧꯅꯨꯀꯣ." ꯅꯥꯎꯇꯣꯝꯕꯅ "ꯑꯩꯕꯨ ꯑꯉꯥꯎꯕꯗꯧꯅ ꯑꯩꯕꯨ ꯀꯩꯗꯧꯕꯒꯤ ꯃꯤ ꯄꯪꯀꯧ ꯀꯧꯒꯗꯣꯔꯤꯕꯅꯣ? ꯆꯥꯛ ꯊꯣꯡꯉꯁꯤꯔꯥ? ꯈꯔ ꯉꯟꯅ ꯆꯥꯔꯁꯤ, ꯉꯁꯤꯗꯤ ꯍꯛꯆꯥꯡꯁꯨ ꯌꯥꯝꯅ ꯋꯥꯏ." ꯑꯁꯨꯝꯅ ꯃꯈꯣꯏ ꯑꯅꯤ ꯆꯥꯛ ꯊꯣꯡꯁꯤ ꯍꯥꯏꯗꯨꯅ ꯊꯧꯔꯥꯡ ꯇꯧꯔꯔꯤ꯫ ꯃꯈꯣꯏ ꯑꯅꯤ ꯄꯨꯟꯅ ꯏꯟꯁꯥꯡ ꯁꯦꯝꯃꯤꯟꯅꯔꯤ꯫ ꯅꯥꯎꯇꯣꯝꯕꯅꯁꯨ ꯌꯨꯝꯂꯣꯝꯗꯒꯤ ꯏꯟꯁꯥꯡ ꯅꯥꯄꯤ ꯌꯥꯝꯅ ꯄꯨꯔꯛꯄꯅꯤ꯫ ꯃꯗꯨꯁꯤꯡ ꯑꯗꯨꯗꯒꯤ ꯀꯔꯝꯕꯅ ꯆꯥꯅꯒꯗꯒꯦ, ꯀꯔꯝꯕꯅ ꯍꯥꯎꯒꯗꯒꯦ ꯈꯟꯗꯨꯅ ꯃꯈꯣꯏ ꯑꯅꯤ ꯁꯦꯝꯂꯝꯕꯅꯤ꯫ ꯑꯗꯨꯕꯨ ꯉꯥꯏꯍꯥꯛꯇꯪꯒꯤ ꯃꯅꯨꯡ ꯑꯁꯤꯗ ꯃꯥꯝꯇꯣꯟꯗ ꯀꯣꯜ ꯂꯥꯛꯈꯤ꯫ ꯀꯣꯜꯗꯨ ꯂꯥꯛꯄꯗꯒꯤ
ꯃꯥꯝꯇꯣꯟꯅ ꯑꯁ ꯑꯩꯈꯣꯏ ꯁꯥꯅ ꯃꯇꯥꯡ ꯆꯥꯗꯅ ꯀꯧꯔꯛꯄꯤꯗꯣ ꯑꯃꯨꯛ ꯇꯧꯔꯦꯍꯦ ꯅꯥꯎꯇꯣꯝꯕꯅ ꯀꯗꯥꯏꯗꯅꯣ ꯀꯌꯥꯝ ꯂꯥꯞꯀꯦ ꯃꯥꯝꯇꯣꯟꯅ ꯂꯥꯞꯇꯦꯕ ꯁꯤꯗꯅꯤ ꯍꯌꯦꯡ ꯊꯥꯒꯗꯕ ꯆꯦ ꯈꯔ ꯑꯩꯅ ꯉꯁꯥꯏ ꯅꯝꯈꯤꯕꯅꯤ ꯑꯩꯈꯣꯏ ꯁꯥꯔꯁꯨ ꯉꯁꯥꯏ ꯑꯩꯅ ꯆꯦꯗꯣ ꯄꯤꯒꯗꯕꯗ ꯃꯤꯇꯤꯡ ꯃꯊꯪ ꯂꯩ ꯍꯥꯏꯗꯨꯅ ꯑꯗꯨꯝ ꯆꯠꯈꯤꯕꯗ ꯑꯩꯁꯨ ꯚꯥꯞ ꯑꯣꯏꯍꯧꯗ꯭ꯔꯦ ꯍꯧꯖꯤꯛ ꯆꯦꯗꯣ ꯄꯨꯔꯒ ꯑꯃꯨꯛꯇ ꯂꯥꯎ ꯍꯥꯏ ꯃꯥꯏ ꯀ꯭ꯋꯥꯇꯔ ꯌꯥꯝ ꯅꯛꯏꯗ ꯑꯩ ꯄꯤꯔꯝꯒꯦꯀꯣ ꯑꯩꯒꯤ ꯕꯦꯛꯇ ꯌꯥꯎꯔꯝꯒꯅꯤ ꯑꯁꯨꯝꯅ ꯋꯥ ꯈꯔ ꯍꯥꯏꯔꯝꯂꯒ ꯃꯥꯝꯇꯣꯟ ꯆꯠꯈꯤꯔꯝꯃꯤ ꯃꯥꯝꯇꯣꯟ ꯆꯠꯈ꯭ꯔꯕ ꯇꯨꯡꯗ ꯅꯥꯎꯇꯣꯝꯕꯗꯤ ꯏꯁꯩ ꯉꯪꯉꯪꯗꯨꯅ ꯀꯤꯆꯟ ꯑꯁꯤꯗ ꯃꯍꯥꯛꯅ ꯑꯗꯨꯝ ꯆꯥꯛ ꯊꯣꯡꯅꯔꯤ ꯃꯔꯣꯏ ꯃꯄꯥꯡ ꯁꯦꯝꯕ ꯑꯇꯩ ꯊꯣꯡ ꯊꯥꯛꯄꯁꯤꯡ ꯂꯣꯏꯁꯤꯜꯂꯛꯀꯗꯣꯔꯦ ꯑꯁꯤ ꯐꯥꯎꯕꯗ ꯃꯥꯝꯇꯣꯟꯗꯤ ꯍꯧꯖꯤꯛ ꯐꯥꯎꯕ ꯍꯜꯂꯛꯇ꯭ꯔꯤ ꯅꯥꯎꯇꯣꯝꯕꯅ ꯀꯩꯅꯣꯅꯦ ꯀꯨꯏꯗꯤ ꯀꯨꯏꯔꯣꯏ ꯍꯥꯏ ꯍꯧꯖꯤꯛ ꯐꯥꯎꯕ ꯂꯥꯛꯇ꯭ꯔꯤꯁꯤꯕꯨ ꯍꯥꯏꯗꯨꯅ ꯆꯥꯛ ꯊꯣꯡꯕ ꯂꯣꯏꯁꯤꯜꯂꯛꯄꯗꯒꯤꯗꯤ ꯃꯍꯥꯛꯁꯦ ꯑꯃꯨꯛ ꯊꯣꯔꯛꯏ ꯑꯍꯥꯟꯕ ꯑꯣꯏꯅ ꯃꯥꯒꯤ ꯇꯨꯝꯒꯗꯧꯔꯤꯕ ꯀꯥꯁꯤꯗ ꯍꯦꯛ ꯆꯪꯒꯦ ꯇꯧꯕ ꯃꯇꯝ ꯑꯁꯤꯗꯅꯤ ꯀꯥꯁꯤꯒꯤ ꯐꯃꯨꯡ ꯃꯌꯥꯃꯛꯇꯗ ꯐꯛꯂꯥꯡꯗ ꯅꯞꯄ ꯃꯤꯡꯁꯦꯟ ꯄꯥꯟꯕ ꯎꯄꯨ ꯑꯃꯈꯛ ꯂꯩ ꯃꯁꯤꯒꯤ ꯎꯄꯨ ꯑꯁꯤ ꯃꯥꯅ ꯈꯣꯡꯊꯥꯡ ꯈꯔ ꯊꯥꯡꯖꯤꯜꯂꯛꯄ ꯃꯇꯝ ꯑꯁꯤꯗ ꯃꯁꯥ ꯃꯇꯣꯝꯇ ꯍꯥꯡꯗꯣꯔꯛꯄꯅꯤ ꯃꯅꯨꯡ ꯑꯁꯤꯗꯤ ꯊꯣꯡ ꯊꯣꯡꯅꯥꯎ ꯐꯖꯅ ꯂꯣꯟꯁꯤꯜꯂꯤꯕꯅꯤ ꯅꯨꯡꯁꯤꯠ ꯁꯤꯠꯂꯛꯇꯨꯅ ꯅꯨꯡꯁꯤꯠꯀꯤ ꯆꯥꯏꯄꯨꯅ ꯍꯥꯡꯗꯣꯛꯂꯤꯕꯅꯤ ꯍꯥꯏꯕꯁꯨ ꯅꯠꯇꯦ ꯑꯗꯨꯝꯅ ꯃꯤꯡꯁꯦꯜ ꯑꯗꯣ ꯇꯞꯅ ꯀꯦ ꯍꯥꯡꯗꯣꯔꯛꯄ ꯃꯇꯝ ꯑꯁꯤꯗ ꯈꯣꯡ ꯊꯥꯡꯖꯤꯜꯂꯝꯕ ꯅꯥꯎꯇꯣꯝ ꯑꯁꯤ ꯆꯞ ꯂꯦꯞꯄꯤ ꯁꯤꯅ ꯀꯩꯅꯣ ꯍꯥꯏꯗꯨꯅ ꯉꯥꯏꯍꯥꯛꯇꯪꯗꯤ ꯌꯥꯝ ꯉꯛꯅ ꯌꯦꯡꯉꯤ ꯀꯔꯤꯃꯠꯇ ꯊꯧꯋꯥ ꯁꯥꯗꯕ ꯃꯈꯩ ꯃꯍꯥꯛ ꯇꯞꯅ ꯇꯞꯅ ꯆꯪꯉꯤ ꯑꯗꯨꯒ ꯍꯧꯖꯤꯛꯀꯤ ꯎꯄꯨ ꯍꯥꯡꯗꯣꯛꯂꯤꯕꯁꯤ ꯀꯝꯗꯧꯅ ꯍꯥꯡꯗꯣꯔꯛꯂꯤꯕꯅꯣ ꯍꯥꯏꯗꯨꯅ ꯉꯥꯏꯍꯥꯛꯇꯪ ꯌꯦꯡꯉꯤ ꯎꯄꯨ ꯑꯁꯤꯒꯤ ꯃꯅꯨꯡꯗꯁꯨ ꯀꯔꯤ ꯄꯣꯠꯆꯩ ꯌꯥꯎꯕꯅꯣ ꯍꯥꯏꯗꯨꯅ ꯃꯍꯥꯛꯅ ꯌꯦꯡꯂꯤꯕꯅꯤ ꯄꯣꯠꯆꯩ ꯀꯔꯤꯃꯠꯇ ꯌꯥꯎꯗꯦ ꯏꯍꯥꯡ ꯍꯥꯡꯉꯤ ꯃꯁꯤꯗꯒꯤ ꯃꯍꯥꯛꯅ ꯎꯄꯨ ꯑꯁꯤ ꯑꯃꯨꯛ ꯍꯟꯅ ꯂꯣꯟꯁꯤꯜꯂꯝꯃꯤ ꯁꯣꯗꯤ ꯄꯥꯟꯕ ꯅꯠꯇꯦ ꯑꯗꯨꯝ ꯉꯥꯁꯤꯟꯕ ꯌꯥꯕꯤꯗꯨꯅꯤ ꯃꯁꯤꯒꯤ ꯃꯇꯨꯡꯗ ꯅꯥꯎꯇꯣꯝꯕꯅ ꯀꯥ ꯑꯁꯤꯒꯤ ꯃꯅꯨꯡ ꯑꯁꯤꯗ ꯀꯣꯏꯅ ꯆꯠꯇꯨꯅ ꯀꯔꯤ ꯌꯦꯡꯂꯤ ꯑꯍꯥꯟꯕ ꯂꯥꯛꯄꯅꯤ ꯍꯥꯟꯅ ꯂꯩꯔꯤꯕ ꯄꯣꯠꯁꯤꯡ ꯑꯁꯤ ꯀꯔꯤꯅꯣ ꯍꯥꯏꯗꯨꯅ ꯑꯗꯨꯝ ꯌꯦꯡꯂꯤꯕꯅꯤ ꯆꯥꯎꯔꯕ ꯀꯥ ꯑꯅꯤ ꯑꯍꯨꯝꯅꯤ ꯃꯅꯨꯡ ꯑꯁꯤꯗ ꯂꯩꯔꯤꯕ ꯃꯥꯝꯇꯣꯟꯁꯨ ꯃꯤꯇꯤꯡ ꯑꯗꯨ ꯌꯥꯝꯅ ꯃꯔꯨꯑꯣꯏꯕ ꯃꯤꯇꯤꯡ ꯑꯣꯏꯕꯒꯤꯗꯤ ꯈꯪꯗꯦ ꯍꯧꯖꯤꯛ ꯐꯥꯎꯕ ꯂꯥꯛꯇꯦ ꯅꯥꯎꯇꯣꯝꯕꯗꯤ ꯉꯁꯤ ꯃꯥꯅ ꯂꯥꯛꯂꯤꯕ ꯈꯣꯡꯆꯠ ꯑꯁꯤ ꯈꯔꯅꯒ ꯋꯥꯈꯤꯕꯒ ꯀꯔꯤꯒ ꯆꯥꯛꯁꯨ ꯂꯥꯝꯂꯤꯕꯅꯤ ꯑꯗꯨꯕꯨ ꯃꯥꯝꯇꯣꯟ ꯂꯥꯛꯇ꯭ꯔꯤꯕꯅꯤꯅ ꯀꯔꯤ ꯇꯧꯅꯤ ꯃꯆꯤꯟꯗꯁꯨ ꯃꯨꯔꯃꯨꯝ ꯁꯣꯜꯂꯤ ꯑꯁ ꯆꯥꯛꯅ ꯃꯔꯣꯜ ꯑꯃ ꯂꯥꯝꯕꯅꯦ ꯍꯧꯖꯤꯛ ꯐꯥꯎꯕ ꯂꯥꯛꯇ꯭ꯔꯤꯁꯤꯕꯨ ꯀꯩꯗꯧꯔꯕꯖꯥꯠꯅꯣꯅꯦ ꯑꯁ ꯀꯃꯥꯏꯅ ꯇꯧꯅꯤ ꯑꯁꯨꯝꯅ ꯑꯗꯨꯝ ꯃꯨꯔꯃꯨꯝ ꯁꯣꯟꯗꯨꯅ ꯃꯍꯥꯛꯁꯦ ꯈꯥꯡꯖꯔꯤ ꯃꯐꯝ ꯑꯁꯤꯒꯤ ꯂꯝꯕꯤ ꯇꯨꯃꯤꯟ ꯑꯁꯦ ꯅꯥꯎꯇꯣꯝꯕꯅ ꯍꯥꯟꯅꯅ ꯈꯪꯕ ꯅꯠꯇꯦ ꯃꯁꯤꯃꯛꯅꯅꯤ ꯃꯥꯒꯤ ꯃꯁꯥꯗ ꯍꯩꯅꯗꯕꯒꯨꯝ ꯀꯔꯤꯒꯨꯝꯕ ꯑꯃ ꯐꯥꯎꯔꯤꯕꯁꯦ ꯃꯍꯥꯛꯅ ꯑꯁꯨꯝꯅ ꯀꯥ ꯃꯅꯨꯡ ꯑꯁꯤꯗ ꯈꯣꯏꯔꯥꯡꯅ ꯂꯩꯔꯤꯉꯩ ꯃꯇꯝ ꯑꯁꯤꯗ ꯏꯊꯥ ꯊꯥꯖꯗꯅ ꯉꯥꯏꯍꯥꯛꯇꯪꯒꯤ ꯃꯅꯨꯡ ꯑꯁꯤꯗꯅꯤ ꯅꯣꯡ ꯆꯨꯕ ꯍꯧꯔꯛꯏ ꯅꯣꯡ ꯑꯁꯦ ꯇꯞꯅ ꯆꯨꯔꯝꯕꯅꯤ ꯑꯗꯨꯕꯨ ꯉꯥꯏꯍꯥꯛꯇꯪꯒꯤ ꯃꯇꯨꯡ ꯑꯁꯤꯗꯗꯤ ꯌꯥꯝꯅ ꯀꯟꯅ ꯆꯨꯕ ꯍꯥꯏꯕꯗꯨ ꯑꯣꯏꯔꯛꯏ ꯃꯥꯅ ꯅꯣꯡ ꯆꯨꯏ ꯍꯥꯏꯗꯨꯅ ꯃꯥꯒꯤ ꯀꯥ ꯑꯗꯨꯒꯤ ꯃꯅꯥꯛꯇ ꯂꯩꯔꯤꯕ ꯊꯣꯡꯅꯥꯎ ꯑꯗꯨꯒꯤ ꯃꯅꯥꯛꯇ ꯆꯪꯁꯤꯜꯂꯤ ꯑꯗꯨ ꯌꯦꯡꯅꯤ ꯅꯣꯡ ꯑꯁꯦ ꯑꯁꯨꯛꯀꯤ ꯃꯇꯤꯛ ꯀꯟꯕ ꯍꯥꯏꯕꯗꯨ ꯑꯣꯏꯔꯦ ꯃꯄꯥꯟꯂꯣꯝꯗ ꯂꯝꯕꯤꯗ ꯃꯩ ꯊꯥꯜꯂꯤꯕꯁꯤꯡ ꯑꯗꯨꯗꯁꯨ ꯎꯕ ꯃꯇꯝ ꯑꯁꯤꯗ ꯇꯥꯔꯛꯂꯤꯕ ꯅꯣꯡꯒꯤ ꯃꯑꯣꯡ ꯃꯇꯧ ꯑꯁꯤꯗ ꯂꯣꯏꯅ ꯈꯪꯉꯤ ꯑꯁꯨꯝꯕ ꯂꯩꯔꯤꯉꯩ ꯇꯥꯂꯛ ꯑꯁꯤꯗ ꯃꯥꯒꯤ ꯐꯣꯟ ꯑꯁꯤꯗ ꯔꯤꯡ ꯂꯥꯛꯏ ꯔꯤꯡ ꯂꯥꯛꯂꯤꯕꯁꯤ ꯀꯅꯥꯅꯣ ꯍꯥꯏꯗꯨꯅ ꯃꯥꯅ ꯌꯦꯡꯉꯤ ꯑꯗꯨꯒꯗꯤ ꯇꯧꯔꯛꯂꯤꯕ ꯀꯣꯜ ꯑꯁꯤꯗꯤ ꯃꯥꯝꯇꯣꯟꯒꯤ ꯑꯣꯏꯔꯝꯃꯤ ꯐꯣꯟ ꯄꯥꯏꯈꯠꯂꯤ ꯋꯥꯔꯤ ꯁꯥꯟꯅꯩ ꯃꯇꯝ ꯑꯁꯤꯗ ꯃꯥꯝꯇꯣꯟ ꯍꯥꯏꯔꯛꯏ ꯅꯣꯡ ꯆꯨꯔꯕꯅꯤꯅ ꯑꯩ ꯂꯥꯛꯄ ꯌꯥꯔꯣꯏ ꯉꯥꯏꯍꯥꯛꯇꯪ ꯂꯩꯔꯒ ꯂꯥꯛꯑꯒꯦ ꯅꯪ ꯉꯥꯏꯍꯥꯛꯇꯪ ꯄꯣꯊꯥꯔꯝꯃꯨ ꯍꯥꯏꯗꯨꯅ ꯅꯥꯎꯇꯣꯝꯕꯗ ꯃꯥꯅ ꯋꯥꯔꯤ ꯁꯥꯔꯛꯏ ꯅꯥꯎꯇꯣꯝꯕꯁꯨ ꯍꯥꯏꯗꯨꯅ ꯈꯨꯝꯃꯤ ꯑꯗꯨꯒ ꯃꯥ ꯐꯃꯨꯡ ꯑꯁꯤꯗ ꯀꯥꯈꯠꯇꯨꯅ ꯉꯥꯏꯍꯥꯛꯇꯪ ꯐꯝꯗꯨꯅ ꯂꯩ ꯑꯁꯨꯝꯅ ꯉꯥꯏꯍꯥꯛꯇꯪ ꯐꯝꯗꯨꯅ ꯂꯩꯔꯝꯕꯗꯒꯤ ꯍꯟꯗꯛꯇꯤ ꯅꯣꯡ ꯑꯁꯤ ꯅꯨꯡꯁꯤꯠꯁꯨ ꯀꯟꯅ ꯌꯥꯎꯈꯠꯂꯛꯏ ꯅꯨꯡꯁꯤꯠ ꯌꯥꯎꯈꯠꯂꯛꯄꯗꯒꯤ ꯐꯃꯨꯡꯗ ꯂꯩꯕ ꯉꯝꯗꯕꯗꯤ ꯑꯃꯨꯛ ꯍꯟꯅ ꯀꯨꯝꯊꯔꯛꯏ ꯑꯗꯨꯒ ꯊꯣꯡꯅꯥꯎ ꯑꯗꯨꯒꯤ ꯃꯅꯥꯛꯇ ꯆꯪꯗꯨꯅ ꯑꯃꯨꯛ ꯍꯟꯅ ꯃꯥꯅ ꯃꯈꯥꯔꯣꯝꯗ ꯌꯦꯡꯉꯤ ꯃꯈꯣꯏꯒꯤ ꯂꯝꯕꯤ ꯆꯠꯐꯝ ꯑꯣꯏꯔꯤꯕ ꯂꯝꯕꯤ ꯃꯇꯥꯏꯗ ꯈꯔ ꯂꯥꯞꯅ ꯁ꯭ꯇ꯭ꯔꯤꯠ ꯂꯦꯝꯞ ꯊꯥꯜꯂꯤꯕꯁꯤꯡ ꯑꯗꯨꯁꯨ ꯁ꯭ꯇ꯭ꯔꯤꯠ ꯂꯦꯝꯞ ꯑꯃꯗꯤ ꯃꯩ ꯈꯞꯄꯗꯧꯅ ꯇꯧꯔꯛꯏ ꯑꯗꯨꯁꯨ ꯃꯥꯅ ꯃꯊꯛꯇ ꯂꯩꯔꯒ ꯉꯥꯏꯍꯥꯛꯇꯪ ꯌꯦꯡꯉꯨꯕꯅꯤ ꯑꯗꯨꯒꯗꯤ ꯌꯥꯝꯅ ꯉꯛꯄ ꯏꯊꯥ ꯊꯥꯖꯗꯕ ꯃꯑꯣꯡ ꯑꯃꯗ ꯍꯦꯛ ꯃꯥꯒꯤ ꯃꯤꯠꯌꯦꯡꯐꯝ ꯃꯄꯥ ꯆꯞ ꯆꯥꯅ ꯏꯅꯛ ꯅꯛꯅ ꯂꯩꯔꯤꯕ ꯁ꯭ꯇ꯭ꯔꯤꯠ ꯂꯦꯝꯞ ꯑꯗꯨꯒꯤ ꯍꯦꯛ ꯃꯈꯣꯡ ꯃꯛꯇꯗ ꯀꯅꯥꯒꯨꯝꯕ ꯑꯃꯈꯛ ꯐꯝꯂꯒ ꯅꯣꯡ ꯆꯣꯠꯂꯤꯕꯗꯣ ꯎꯔꯛꯏ ꯃꯗꯨ ꯎꯕꯗꯒꯤ ꯅꯥꯎꯇꯣꯝꯕꯁꯤ ꯌꯥꯝꯅ ꯉꯛꯅ ꯀꯩꯅꯣꯅꯦ ꯅꯣꯡ ꯃꯔꯛ ꯑꯁꯤꯗ ꯁꯥꯇꯤꯟꯁꯨ ꯌꯥꯎꯗꯦ ꯀꯅꯥꯅꯣ ꯁꯤꯕꯣ ꯀꯩꯗꯧꯔꯤꯕꯁꯤꯕꯣ ꯍꯥꯏꯗꯨꯅ ꯃꯥꯁꯦ ꯉꯥꯏꯍꯥꯛꯇꯪ ꯌꯥꯝꯅ ꯉꯛꯅꯗꯨꯅ ꯌꯦꯡꯂꯒ ꯂꯩꯔꯤꯕ ꯃꯥꯒꯤ ꯃꯑꯣꯡ ꯃꯇꯧ ꯑꯁꯤ ꯎꯕ ꯃꯇꯝꯗꯗꯤ ꯃꯤꯅꯤ ꯍꯥꯏꯕꯗꯤ ꯈꯪꯂꯦ ꯑꯃꯨꯛꯁꯨ ꯃꯥꯒꯤ ꯂꯩꯐꯝ ꯑꯁꯤ ꯈꯖꯤꯛꯇꯪ ꯍꯣꯡꯉꯤ ꯑꯗꯨꯒ ꯃꯆꯤ ꯑꯃꯗ ꯑꯃꯨꯛ ꯐꯝꯃꯤ ꯑꯃꯨꯛꯁꯨ ꯀꯣꯏꯂꯩ ꯂꯩꯗꯨꯅ ꯃꯥꯒꯤ ꯃꯥꯏꯊꯣꯡ ꯑꯁꯤꯅ ꯌꯦꯡꯕꯗꯧꯅ ꯇꯧꯔꯤꯕꯁꯤ ꯅꯥꯎꯇꯣꯝꯕꯅ ꯃꯊꯛ ꯑꯁꯤꯗꯒꯤ ꯎꯔꯔꯤ ꯊꯣꯡꯅꯥꯎ ꯑꯁꯤꯒꯤ ꯃꯌꯥꯃꯛꯇꯗꯒꯤ ꯃꯁꯤꯗꯒꯤ ꯅꯥꯎꯇꯣꯝꯕꯅ ꯃꯥꯒꯤ ꯃꯑꯣꯡ ꯃꯇꯧ ꯑꯗꯨꯕꯨ ꯌꯦꯡꯕ ꯉꯝꯗꯕꯗꯒꯤ ꯃꯍꯥꯛꯅ ꯅꯣꯡ ꯁꯨꯝ ꯆꯣꯠꯂꯒ ꯂꯩꯔꯕꯗꯤ ꯃꯤ ꯑꯁꯤ ꯁꯣꯏꯗꯅꯃꯛꯀꯤ ꯅꯥꯕ ꯇꯥꯔꯦ ꯍꯥꯏꯕꯗꯨꯒꯤ ꯋꯥꯈꯜꯗꯣ ꯐꯥꯎꯔꯛꯄꯗꯒꯤ ꯅꯥꯎꯇꯣꯝꯕ ꯀꯥ ꯑꯁꯤꯗ ꯑꯇꯣꯞꯄ ꯁꯥꯇꯤꯟ ꯂꯩꯕ꯭ꯔꯥ ꯍꯥꯏꯗꯨꯅ ꯃꯥꯅ ꯀꯣꯏꯊꯤ ꯊꯤꯔꯝꯃꯤ
लाइबक फबदगी माना कोइथी थीब मतम से सातिलम लेरमी मधु पादुना कनानो अय मुक्त मतेंग पानुगे हादुना महाक्से कुमथरकपनी नुमिदांगी मतम यामना कन्ना थेंखिबा मतम सुनते नोंगसिना लेप लेतना नुसिकलना चुब तारबसु होजिक फावबदी मई दुम ngali मई मुत्री असुमना नावतोमना मथक असोमदगी कुमथर ई सातिना दुपादुना अजुगदी माना मथक लोमदगी हेक कुमथरक मतमदी ngasai le madugi manak maktada phamnun leramba mi ase mathakta gidi okhibani adubu makharam du kumtharak matamadi leramdre e leramdre ni katum chakre atuna thukreda yam nang na nawto mana akoi bisida koiri le dun yelakpani hoji waita lekhibani hoji waita okhibani kadom chakhibano ne haduna mana chingnaba magi mi engda ko yengi adubu thiba phangde kadom chakhibun habsu khangmangamdre chingnabasu असुमसुम हेंगलई मफम मसिसु अहान बलाकपनी अदुगा अतोपदा खरा खरा लर लेरिब क्वार्टर सिंग सिसु मखोय सिंग सि कनाम थोकनरपसु उदे मखोय मखोयसु नोंग सि कन्ना चुखिबगिदे खंगदे कनामत मना मनिन वा लान ngangनब करिमत ताब नते तारिब हाबबु नोंग सिगे अकन्न मखोलक्ता नुसिगे साफु सिगी मखोनसु अदुम तारिबनी असुमना नुसिसु असुम कसिलपगी ओर माले ngaktingi manung asidani mana koire leduni yelingai tanja asida ngalama maisu lambi mapan pan thalama maisingsu loina mamkhirami mutkirami tanja simaktada maisna khamut mutkiba matam sida nawto mase masa se hairap khangmadona tawi e mai mutkride asumna koile leduni yelama magi mai thonga se hairap tangdi akibagi mongma to umstori mafam mase ahan su oiribani aduga mathaktagi yelba matambadi mi yamana nong chotlana sumna leiribisi man urubani kumtharaka matambadi mi dusleram dabani aduga tanja simaktada mai mutkibasida masada khasitang chingnaba akibagi mongsu khar phaurakibani masidagi magi wakhana khalai as ayam sunu changlageda aina arembada angwada ware kanamta su leite mafum masigi arona thum natraga lamitum su aina karimata khangmanate aina tawsi soire ai changlage haduna makse changnaba magi mai thongase tamna le thurak matamni khongthangdi thangdi gi tanja sida mahangna amukasu magi mai thongase लेथोक्तुना कोरी लेदुनि येंगले होजिकदि करिमत उबम हंगरे इमम मम्मी हाबदुनि मरक मरकता नोंगमत कन्न कन्न फाकपसिसु मान उरि होजिकदि यामथुना चानगे हादुना खोंथांग अमनि हेक थांग बहबो मतम मसिदा तुंगलोमदिगि मागे सागंदा खुद अमना तपना पाइरकपनि खुद अमना अदुमना मागे सागन हेक थमलकु मतम मसिदा नावतोमसे खंगपेक खंगदि इमा हादुना कन लावी करिगिदमक्तदि किरोय करिगिसु लावरोय कनामत सु लेब नते वासु ngalakpa nate mana koile leduni yengu matam su kanamat urudrabani aduga khongthang amani thangno chatpa hoba matam asida magi sagan khut amna tholak matam madi khangno lawba habsiti masana tabani khangchong chongduna magi bathong ase phatle thuktuni yengi yemga matam asidadi amamba oibsina mani yengtholobada karimat uba phangdre adubu nawto mayamna kire kanano haduna kana lawi aduga mani yengi masase nikpa horabani nupa oirabasu asumna amama marak asida maga saganna kutma tholakpa walan karimata ngalaktaba mana kauduna kanano haduna halwa matamdasu karimata pakhum piraktabasina nawtomagi masada akiba habto phawribani asumna mana kaubra tadraba kanano haduna yengbasu udraba matam asida mahakse akiba se sum hengalai magi matha kasitabu yorobadi haduna mahakse chanraba khongthang amkusu thangba hawi matam asida nongmamil ase amukasu kanna khalai asumna nongmil ase amukasu kanna khalakka matam sidani mana chakadoriba khong thangador lambi asigi hek mamaktada yamanakna hojiki maga saganda khotlambado oibatai chatrun lerami ngasai waidi mathaktagi yengu matamda mana uriba saktam ase nupara nupida karino haba chapchana khangmangamdabani adubu hojikti magi mangmaktada nongmil asina phalakka matam asida uribisidi nupi yemagi saktam nupi yemagi mong matawni nautomba khong thalamadik chap lebi adugo wa hangbusu ngamdre wa ngangbusu ngamdre karino habsu hapum to phung khangdana tumil ke tunerami asumna mana leplingai talak asida laibok phaba haigadra mulama mayese amukan lalare mayese hek lakhibadagi magi mangda leplamba tamna chalamba saktamase yamathuna khong thangki aduga makhagi nauto mananga saiwai lakko matamda maga mamton chalkiba lambi makhoigina ka adugi makha oigadriba adugi lambi macham ledi adomdani saktam aduna changkibase nautom su ko sungamde wangang sungamde tomin na yengli mana wangang dani yenglebase magi masadadi
ꯑꯀꯤ ꯇꯨꯖꯨꯡꯕꯅꯗꯤ ꯃꯁꯥꯁꯤ ꯀꯩꯅꯣꯃ ꯇꯧꯔꯕꯅꯤ ꯃꯁꯥꯁꯤ ꯅꯤꯛꯂꯤꯕꯅꯤ ꯃꯤꯐꯝ ꯍꯣꯡꯗꯕ ꯃꯈꯩ ꯀꯗꯣꯝꯗ ꯆꯪꯂꯤꯕꯅꯣ ꯀꯔꯝꯕ ꯂꯝꯕꯤꯅꯣ ꯍꯥꯏꯗꯨꯅ ꯌꯥꯝꯅ ꯉꯛꯅ ꯃꯥꯅ ꯌꯦꯡꯂꯤꯉꯩ ꯃꯇꯝ ꯑꯁꯤꯗ ꯇꯨꯡꯂꯣꯝꯗꯒꯤ ꯅꯥꯎꯇꯣꯝꯕ ꯍꯥꯏꯗꯨꯅ ꯑꯅꯤꯔꯛ ꯀꯧꯔꯛꯈꯤ ꯑꯁꯨꯝꯅ ꯏꯉꯛ ꯉꯛꯅ ꯀꯤꯅ ꯌꯦꯡꯂꯤꯉꯩ ꯇꯥꯂꯛ ꯑꯁꯤꯗ ꯑꯃꯨꯛꯀ ꯀꯧꯔꯛꯄ ꯃꯇꯝ ꯑꯁꯤꯗꯗꯤ ꯅꯥꯎꯇꯣꯝꯕꯁꯤ ꯈꯪꯄꯦꯛ ꯈꯪꯅ ꯏꯃꯥ ꯍꯥꯏꯗꯨꯅ ꯑꯃꯨꯛꯁꯨ ꯂꯥꯎꯏ ꯑꯗꯨꯒ ꯃꯥꯒꯤ ꯃꯊꯣꯛ ꯄꯠ ꯑꯣꯟꯊꯣꯔꯛꯏ ꯑꯣꯟꯊꯣꯔꯛꯄ ꯃꯇꯝꯗꯗꯤ ꯍꯟꯗꯛꯃꯨꯛꯇꯤ ꯃꯉꯣꯟꯗ ꯀꯧꯔꯛꯂꯤꯕꯁꯤ ꯃꯥꯝꯇꯣꯟ ꯑꯣꯏꯔꯝꯃꯤ ꯃꯥꯝꯇꯣꯟ ꯑꯣꯏꯔꯝꯕꯗꯒꯤ ꯃꯥꯒꯤ ꯑꯀꯤꯕꯁꯤ ꯈꯔ ꯃꯈꯩꯗꯤ ꯐꯔꯦ ꯑꯗꯨꯕꯨ ꯍꯧꯖꯤꯛ ꯃꯥꯒꯤ ꯃꯁꯥꯗ ꯋꯥꯍꯪ ꯑꯃꯗꯤ ꯍꯪꯂꯤ ꯆꯪꯈꯤꯕ ꯍꯧꯖꯤꯛ ꯃꯥꯅ ꯎꯔꯤꯕ ꯁꯛꯇꯝ ꯑꯁꯤ ꯀꯅꯥꯅꯣ ꯀꯔꯤꯅꯣ ꯃꯁꯤꯅꯤ ꯃꯥꯅ ꯈꯜꯍꯜꯂꯤꯕ ꯃꯥꯝꯇꯣꯟ ꯆꯪꯁꯤꯜꯂꯛꯏ ꯑꯗꯨꯒ ꯅꯪꯗꯤ ꯅꯣꯡꯃ ꯁꯤꯗ ꯀꯩꯗꯧꯔꯤꯕ ꯑꯩꯁꯨ ꯁꯨꯅ ꯐꯜꯂꯝꯕꯗꯒꯤ ꯃꯩ ꯃꯨꯠꯈꯤꯕꯗꯨꯗ ꯅꯪ ꯀꯤꯔꯝꯕ ꯇꯥꯔꯦ ꯍꯥꯏꯗꯨꯅ ꯑꯩꯁꯦ ꯁꯥꯇꯤꯟ ꯑꯃ ꯋꯥꯏꯔꯒ ꯂꯥꯛꯏꯕꯅꯤ ꯀꯩꯗꯧꯔꯤꯕꯅꯣ ꯅꯪꯕꯨ ꯅꯥꯎꯇꯣꯝꯕ ꯄꯥꯎꯈꯨꯝ ꯄꯤꯕ ꯉꯝꯗꯦ ꯌꯥꯝꯅ ꯉꯛꯅ ꯑꯃꯗꯤ ꯌꯥꯝꯅ ꯃꯨꯟꯅ ꯃꯥꯅ ꯃꯥꯝꯇꯣꯟꯗ ꯌꯦꯡꯉꯤ ꯑꯗꯨꯒ ꯉꯁꯥꯏ ꯃꯥꯅ ꯎꯈꯤꯕ ꯆꯪꯈꯤꯕ ꯁꯛꯇꯝ ꯑꯗꯨꯒꯤ ꯃꯥꯏꯀꯩ ꯑꯗꯨꯝꯁꯨ ꯃꯥꯅ ꯌꯦꯡꯂꯤ ꯅꯥꯎꯇꯣꯝꯕꯒꯤ ꯏꯉꯛ ꯉꯛꯄ ꯃꯥꯒꯤ ꯑꯀꯤꯕꯒꯤ ꯃꯑꯣꯡ ꯃꯇꯧ ꯑꯗꯨ ꯎꯕ ꯃꯇꯝ ꯑꯁꯤꯗ ꯃꯥꯝꯇꯣꯟꯅ ꯀꯩꯗꯧꯔꯒꯦ ꯅꯪꯕꯣ ꯀꯩꯗꯧꯔꯒꯦ ꯃꯈꯥꯁꯤꯗ ꯀꯨꯝꯃꯩꯁꯤꯕꯨ ꯀꯩꯗꯧꯔꯒꯦꯕ ꯅꯠꯇꯦ ꯅꯪꯒꯤꯁꯤꯕꯨ ꯑꯩ ꯊꯤꯕ ꯂꯥꯛꯏꯕ꯭ꯔꯥ ꯅꯠꯇ꯭ꯔꯒ ꯀꯔꯤ ꯎꯕꯅꯣꯕ ꯁꯦ ꯑꯃꯨꯛꯇ ꯍꯥꯏꯌꯨ ꯍꯥꯏꯗꯨꯅ ꯃꯥꯅ ꯂꯦꯡꯍꯜ ꯍꯪꯉꯤ ꯃꯇꯝ ꯑꯁꯤꯗ ꯂꯦꯞꯅ ꯃꯪꯕ ꯍꯥꯏꯕꯗꯣ ꯅꯥꯎꯇꯣꯝ ꯑꯣꯏꯔꯝꯃꯤ ꯑꯁꯣꯝꯗ ꯑꯁꯤꯒꯤ ꯃꯈꯥꯏ ꯀꯥ ꯑꯁꯣꯝꯗ ꯀꯅꯥꯅꯣꯃ ꯍꯧꯖꯤꯛꯇ ꯆꯪꯈꯤꯅꯦ ꯑꯩꯅ ꯃꯊꯛꯇ ꯂꯩꯔꯤꯉꯩ ꯃꯇꯝ ꯑꯁꯤꯗ ꯃꯥꯗꯤ ꯑꯁꯤꯗ ꯅꯣꯡ ꯆꯣꯠꯇꯨꯅ ꯁꯥꯇꯤꯟꯁꯨ ꯀꯔꯤꯃꯠꯇ ꯌꯥꯎꯗꯦ ꯑꯗꯨꯝ ꯐꯝꯂꯒ ꯂꯩꯔꯝꯕꯅꯤ ꯑꯩꯅ ꯀꯨꯝꯊꯔꯛꯄ ꯃꯇꯝꯗꯗꯤ ꯃꯥꯁꯦ ꯂꯩꯔꯝꯗꯕꯅꯤ ꯑꯗꯨꯒ ꯃꯩꯁꯨ ꯃꯨꯠꯈꯤꯕ ꯃꯩ ꯃꯨꯠꯈ꯭ꯔꯦ ꯍꯥꯏꯗꯨꯅ ꯑꯩꯅ ꯆꯠꯀꯦ ꯇꯧꯕ ꯃꯇꯝ ꯑꯁꯤꯗ ꯑꯩꯒꯤ ꯁꯥꯒꯗ ꯈꯨꯠ ꯑꯗꯨꯅ ꯇꯥꯞ ꯊꯣꯛꯂꯛꯄꯅꯤ ꯑꯩꯅ ꯏꯄꯥ ꯄꯥꯈꯠꯅ ꯌꯥꯝꯅ ꯉꯛꯅ ꯌꯦꯡꯂꯨꯕ ꯃꯇꯝꯗꯗꯤ ꯃꯩꯁꯨ ꯂꯥꯛꯑꯦ ꯑꯁꯣꯝ ꯀꯥꯗ ꯆꯪꯈꯤꯕꯅꯤ ꯀꯅꯥ ꯑꯣꯏꯔꯤꯕꯅꯣ ꯈꯪꯗꯦ ꯑꯃꯨꯛꯇ ꯌꯦꯡꯁꯤꯔꯥ ꯍꯥꯏꯗꯨꯅ ꯃꯥꯅ ꯏꯄꯥ ꯄꯥꯈꯠꯄꯒꯤ ꯃꯇꯧ ꯑꯃꯗ ꯃꯥꯅ ꯃꯥꯝꯇꯣꯟꯗ ꯍꯥꯏꯔꯛꯏ ꯅꯥꯎꯇꯣꯝꯕꯅꯗꯤ ꯌꯥꯝꯅ ꯄꯥꯈꯠꯅ ꯋꯥ ꯍꯥꯏꯖꯕꯅꯤ ꯑꯗꯨꯕꯨ ꯃꯥꯝꯇꯣꯟꯅꯗꯤ ꯃꯈꯥꯗ ꯂꯩꯕ ꯃꯤ ꯑꯣꯏꯔꯝꯅꯦꯕ ꯌꯨ ꯈꯔ ꯊꯛꯄꯒꯤ ꯑꯗꯨꯝ ꯇꯧꯔꯝꯅꯤ ꯅꯥꯎꯇꯣꯝꯕꯅ ꯈꯨꯝꯃꯤ ꯌꯨ ꯊꯛꯄ ꯑꯣꯏꯔꯁꯨ ꯑꯩꯅ ꯎꯈꯤꯕ ꯁꯛꯇꯝꯗꯣ ꯅꯨꯄꯤꯅꯤ ꯅꯨꯄꯤꯒꯤ ꯃꯑꯣꯡꯅꯤ ꯅꯨꯄꯥ ꯅꯠꯇꯦ ꯃꯥꯝꯇꯣꯟꯅ ꯅꯨꯄꯤꯅꯤ ꯍꯥꯏꯕ ꯑꯁꯤꯒꯤ ꯃꯈꯥꯏ ꯀ꯭ꯋꯥꯇꯔꯁꯤꯗꯕꯨ ꯅꯨꯄꯤ ꯂꯩꯕ꯭ꯔꯥꯅꯦ ꯑꯩꯁꯨ ꯉꯁꯤꯗ ꯍꯣꯡꯉꯤꯕꯅꯦ ꯈꯪꯗꯦ ꯀꯩꯅꯣ ꯅꯪ ꯍꯥꯏꯔꯤꯁꯤꯕꯨ ꯑꯆꯨꯝꯕꯔꯥꯅꯦ ꯅꯥꯎꯇꯣꯝꯕꯅ ꯈꯨꯝꯃꯤ ꯑꯁꯦꯡꯕꯅꯦꯃꯤ ꯑꯩꯒꯤ ꯋꯥꯁꯤ ꯐꯥꯒꯤ ꯅꯠꯇꯦ ꯑꯃꯨꯛꯇ ꯌꯦꯡꯁꯤꯔꯕ ꯃꯥꯝꯇꯣꯟꯅ ꯅꯨꯄꯤ ꯑꯣꯏꯔꯗꯤ ꯐꯔꯛ ꯇꯥꯅꯤ ꯅꯨꯃꯤꯗꯥꯡꯅꯒ ꯑꯣꯏꯔꯦ ꯅꯣꯡꯅꯒ ꯆꯨꯕꯅꯦ ꯑꯩꯈꯣꯏꯅ ꯆꯪꯂꯨꯔꯒ ꯑꯩꯈꯣꯏꯅ ꯋꯥ ꯍꯪꯉꯨꯔꯒ ꯈꯨꯗꯣꯡ ꯊꯤꯅꯤꯡꯉꯥꯏꯅꯤꯀꯣ ꯍꯌꯦꯡ ꯅꯣꯡꯉꯥꯜꯂꯒ ꯍꯪꯁꯤ ꯅꯥꯎꯇꯣꯝꯕꯗꯤ ꯈꯪꯅꯤꯡꯕꯅ ꯃꯁꯥꯁꯤ ꯂꯥꯡꯇꯛꯅꯔꯕꯅꯤ ꯑꯗꯨꯕꯨ ꯃꯥꯝꯇꯣꯟꯅ ꯌꯥꯈꯤꯗꯕꯅꯤ ꯃꯊꯛꯇꯣꯟꯅ ꯀꯥꯁꯤ ꯂꯥꯎꯅꯦ ꯍꯥꯏꯗꯨꯅ ꯃꯥꯅ ꯅꯥꯎꯇꯣꯝꯕꯁꯤ ꯃꯊꯛꯂꯣꯝꯗ ꯀꯥꯔꯛꯅꯕ ꯌꯥꯝꯅ ꯍꯥꯏꯈꯤ ꯅꯥꯎꯇꯣꯝꯕꯗꯤ ꯑꯀꯤꯕꯒꯤ ꯃꯊꯛꯇ ꯆꯤꯡꯅꯕ ꯀꯌꯥ ꯑꯃ ꯂꯩꯕꯁꯤꯅ ꯃꯔꯝ ꯑꯣꯏꯔꯒ ꯆꯪꯈꯤꯕ ꯂꯝꯕꯤ ꯑꯗꯣꯝꯗ ꯃꯍꯥꯛꯁꯦ ꯑꯃꯨꯛꯀꯁꯨ ꯌꯦꯡꯅꯤꯡꯕ ꯈꯪꯅꯤꯡꯕꯁꯤ ꯌꯥꯝꯅ ꯐꯥꯎꯈꯤ ꯃꯥꯝꯇꯣꯟꯅ ꯌꯥꯗ ꯑꯗꯨꯝ ꯀꯥꯈꯠꯂꯛꯈꯤ ꯃꯈꯣꯏ ꯑꯅꯤ ꯃꯊꯛ ꯌꯧꯔꯦ ꯀꯥꯗꯨꯗ ꯃꯈꯣꯏ ꯑꯅꯤ ꯐꯝꯗꯨꯅ ꯉꯥꯏꯍꯥꯛꯇꯪ ꯋꯥꯔꯤ ꯁꯥꯔꯤ ꯅꯥꯎꯇꯣꯝꯕ ꯉꯁꯤꯒꯤ ꯅꯨꯃꯤꯠ ꯑꯁꯤ ꯑꯀꯤꯕꯒꯤ ꯃꯊꯛꯇ ꯆꯤꯡꯅꯕꯁꯨ ꯌꯥꯝꯅ ꯐꯥꯎꯈꯤꯕꯅꯤ ꯑꯗꯨꯕꯨ ꯃꯥꯝꯇꯣꯟꯗꯤ ꯅꯥꯎꯇꯣꯝꯕꯅ ꯐꯅ ꯀꯤꯔꯕꯁꯨ ꯃꯥꯒꯤ ꯃꯁꯥꯗ ꯀꯔꯤꯒꯨꯝꯕ ꯆꯤꯡꯅꯕ ꯑꯃꯠꯇ ꯐꯥꯎꯈꯤꯗꯦ ꯃꯥꯅ ꯏꯆꯝ ꯆꯝꯊꯣꯛꯏ ꯌꯥꯝꯅ ꯐꯅ ꯈꯜꯂꯤ ꯃꯈꯣꯏ ꯑꯅꯤ ꯆꯥꯛ ꯆꯥꯔꯁꯤ ꯍꯥꯏꯗꯨꯅ ꯂꯣꯏꯔꯕ ꯆꯥꯛ ꯑꯁꯤ ꯊꯤꯔꯦ ꯑꯗꯨꯒ ꯃꯈꯣꯏ ꯑꯅꯤ ꯆꯥꯃꯤꯟꯅꯔꯦ ꯉꯥꯏꯍꯥꯛꯇꯪ ꯆꯥꯛ ꯆꯥꯕ ꯂꯣꯏꯔꯕ ꯇꯨꯡꯗ ꯐꯃꯨꯡ ꯆꯪꯗꯨꯅ ꯃꯈꯣꯏ ꯑꯅꯤ ꯌꯨꯝꯂꯣꯝꯒꯤ ꯑꯣꯏꯕ ꯋꯥꯔꯤ ꯀꯌꯥ ꯃꯃꯥꯡꯗ ꯃꯈꯣꯏ ꯑꯅꯤ ꯇꯤꯟꯅꯔꯤꯉꯩ ꯌꯨꯝꯂꯣꯝꯒꯤ ꯄꯨꯛꯅꯤꯡꯒꯤ ꯋꯥꯔꯤ ꯈꯔ ꯁꯥꯟꯅꯔꯕ ꯇꯨꯡꯗ ꯑꯗꯨꯝ ꯇꯨꯝꯅꯁꯤ ꯍꯥꯏꯗꯨꯅ ꯃꯈꯣꯏ ꯑꯅꯤꯁꯤ ꯇꯨꯝꯅꯔꯝꯃꯤ ꯑꯁꯨꯝꯅ ꯍꯧꯖꯤꯛꯇꯤ ꯑꯍꯤꯡ ꯅꯣꯡꯌꯥꯏꯒꯤ ꯃꯇꯝ ꯍꯥꯏꯕꯗꯨꯁꯨ ꯑꯣꯏꯔꯛꯂꯦ ꯅꯥꯎꯇꯣꯝꯕ ꯉꯁꯤꯒꯤ ꯑꯍꯤꯡ ꯑꯁꯤ ꯑꯍꯥꯟꯕ ꯂꯥꯛꯄꯅꯒ ꯑꯣꯏꯔꯦ ꯉꯁꯥꯏꯋꯥꯏ ꯎꯈꯤꯕ ꯊꯧꯗꯣꯛ ꯈꯔ ꯑꯗꯨꯅꯔ ꯈꯪꯗꯦ ꯃꯍꯥꯛꯁꯦ ꯑꯍꯤꯡ ꯅꯣꯡꯌꯥꯏꯒꯤ ꯄꯨꯡ 1 ꯇꯥꯔꯝꯗꯥꯏ ꯃꯇꯝ ꯑꯁꯤꯗ ꯃꯤꯀꯞ ꯈꯪꯇꯣꯛ ꯊꯣꯛꯂꯛꯄꯅꯤ ꯃꯤꯀꯞ ꯈꯪꯇꯣꯛ ꯊꯣꯛꯂꯛꯄ ꯃꯇꯝ ꯑꯁꯤꯗ ꯃꯍꯥꯛꯁꯦ ꯋꯥꯈꯟꯁꯨ ꯈꯜꯂꯛꯏ ꯉꯁꯥꯏ ꯑꯩꯅ ꯎꯕꯗꯨꯕꯨ ꯀꯅꯥ ꯑꯣꯏꯔꯤꯒꯕ ꯀꯅꯥꯅꯣ ꯍꯥꯏꯗꯨꯅ ꯃꯍꯥꯛꯁꯦ ꯋꯥꯈꯟ ꯌꯥꯝꯅ ꯈꯜꯂꯤ ꯑꯁꯨꯝꯅ ꯃꯥꯅ ꯈꯟꯗꯨꯅ ꯇꯨꯝꯕ ꯌꯥꯗ ꯂꯩꯔꯤꯉꯩ ꯇꯥꯂꯛ ꯑꯁꯤꯗꯅꯤ ꯅꯣꯡꯁꯨ ꯍꯥꯡꯉꯝꯂꯦ ꯅꯣꯡ ꯀꯔꯤꯝꯇ ꯆꯨꯈꯤꯗ꯭ꯔꯦ ꯅꯨꯡꯁꯤꯠꯁꯨ ꯀꯔꯤꯝꯇ ꯁꯤꯠꯈꯤꯗ꯭ꯔꯕꯅꯤ ꯏꯆꯤꯛ ꯆꯤꯛꯄ ꯍꯥꯏꯕꯗꯨ ꯑꯣꯏꯔꯝꯃꯤ ꯃꯁꯤꯒꯤ ꯇꯥꯂꯛ ꯑꯁꯤꯗ ꯏꯁꯩ ꯑꯃꯈꯛ ꯃꯥꯅ ꯇꯞꯅ ꯇꯥꯕ ꯍꯧꯔꯛꯏ ꯏꯁꯩ ꯑꯁꯤ ꯄꯨꯡ ꯅꯣꯡ ꯊꯤꯟꯗꯨꯅ ꯁꯛꯄ ꯏꯁꯩꯁꯨ ꯅꯠꯇꯦ ꯈꯣꯟꯖꯦꯜꯗ ꯈꯣꯟꯖꯦꯜ ꯃꯇꯣꯝꯇ ꯋꯥꯈꯟ ꯅꯨꯡꯉꯥꯏꯇꯅ ꯁꯛꯄꯒꯤ ꯈꯣꯟꯖꯦꯜ ꯑꯃ ꯅꯥꯎꯇꯣꯝꯕꯅ ꯇꯥꯔꯛꯏ ꯈꯣꯟꯖꯦꯜꯗꯨ ꯇꯥꯕꯗꯒꯤ ꯅꯥꯎꯇꯣꯝꯕꯁꯦ ꯐꯃꯨꯡ ꯑꯗꯨꯗ ꯃꯍꯥꯛꯁꯦ ꯉꯥꯏꯍꯥꯛꯇ ꯇꯨꯃꯤꯟꯅ ꯂꯩꯕ ꯉꯝꯗ꯭ꯔꯦ ꯐꯃꯨꯡꯗꯒꯤ ꯇꯞꯅ ꯀꯨꯝꯊꯔꯛꯏ ꯑꯗꯨꯒ ꯀꯗꯣꯝꯗꯅ ꯈꯣꯟꯖꯦꯜ ꯑꯁꯤꯕꯣ ꯑꯍꯤꯡ ꯅꯣꯡꯌꯥꯏ ꯊꯦꯜꯕ ꯃꯇꯝ ꯑꯁꯤꯗ ꯏꯁꯩ ꯅꯨꯡꯁꯤꯅ ꯉꯪꯂꯤꯕꯁꯤꯕꯨ ꯀꯅꯥꯅꯣꯅꯦ ꯃꯁꯤꯗꯒꯤ ꯅꯥꯎꯇꯣꯝꯕ
तमना तमना दुम लाक मतम मसिदा माना थोंनावरमदगी मखारम यंगथुलुबनी ngasai nong kana churingi matam du ukiba nong cholba sakta mamana phamnaga leikiba adugi mapam adugi manak maktadani amuka su leptuna isai ngangnun leidibase nawtom urami madu urubadagi nawtom se amuke nangakpana masasi keno matawkre hanamukti yamna kiba habdu su phawribani as kainu sibo mira laire sibo mi demande masi soidamaki lai oigani as hadana mase thongnaw dugi mana dum yengli kini yenglibani asumna hojikti isai sakla manupi gi sakta mase asum anthokna leramani nawto mana dumna thongnaw rom dugi yelakka matam asida thongnaw dugi mathak maktada nupi asichu yengkhalaktan makhoi ani ase bichane mangonda khangin kelakka matam asida nawto mase masaji khakpe khangi aingoni yele ine asumna aingoni yele ine hadana cholinge matam asida nupi yeduna makhada leraga खुद खतुन माबु लाव हदुन कौथरे मसिदा ओरे नावतो मसे अकेन कीबन मसाजि कैनो मतौखिबा पंथब तौदे नावतो म यामल फिंगना मामतोन तुम दुग मनाक्तम चक्सिली अदुगा लेंगल मान मामतोन होदोई मामतोन अमुतो गलोसे मामतोन हदुना यामना फिंगना अमलक मेदक तोन खौई मामतोन सु नावतो मन अदुना लेंगलक मतम मसिदा केदोरगे हदुना माना ममि सिंगबो सिंगदब हरे मतम मसिदा नावतो मन कीना अꯩꯅ ꯉꯁꯥꯏ ꯍꯥꯏꯕ ꯁꯛꯇꯝ ꯑꯗꯣ ꯇꯨ ꯃꯈꯥꯗ ꯂꯩꯔꯦ ꯍꯥꯏꯕꯅꯦ ꯏꯁꯩ ꯁꯛꯂꯒ ꯂꯩꯔꯤꯁꯤ ꯑꯝꯇ ꯇꯥꯎꯅꯦ ꯌꯦꯡꯉꯨ ꯂꯥꯎꯅꯦ ꯑꯩꯕꯨꯁꯨ ꯀꯧꯔꯤ ꯑꯃꯨꯛꯇ ꯌꯦꯡꯉꯨ ꯂꯥꯎꯅꯦ ꯍꯥꯏꯗꯨꯅ ꯃꯥꯅ ꯄꯥꯈꯠ ꯀꯤꯅ ꯃꯥꯝꯇꯣꯟꯗ ꯍꯥꯏ ꯑꯗꯨꯕꯨ ꯃꯥꯝꯇꯣꯟꯗꯤ ꯌꯥꯝꯅ ꯀꯟꯅ ꯅꯨꯡꯉꯥꯏꯅ ꯇꯨꯝꯊꯔꯛꯄ ꯃꯇꯝ ꯑꯁꯤꯗ ꯅꯥꯎꯇꯣꯝꯕꯅ ꯉꯥꯡꯂꯤꯕ ꯋꯥꯁꯦ ꯀꯔꯤꯅꯣ ꯍꯥꯏꯕ ꯃꯉꯣꯟꯗ ꯂꯧꯁꯤꯟꯕ ꯉꯝꯂꯝꯗꯦ ꯑꯗꯨꯕꯨ ꯅꯥꯎꯇꯣꯝꯕꯅ ꯍꯟꯖꯤꯟ ꯃꯥꯕꯨ ꯂꯦꯡꯍꯟꯗꯨꯅ ꯑꯃꯨꯛꯇ ꯃꯤꯠꯁꯤꯡꯉꯨ ꯀꯩꯅꯣꯝꯃ ꯌꯦꯡꯉꯨ ꯂꯥꯎ ꯍꯥꯏꯗꯨꯅ ꯇꯣꯏꯅ ꯍꯥꯏꯃꯟꯕꯗꯒꯤ ꯃꯥꯝꯇꯣꯟ ꯍꯟꯗꯛꯃꯛꯇꯤ mit kansing singi kedoreba haduna masu yana pakan hangi matam masida nawto mana law kenom yung law ne atu naw sigi makada amti yang thasilaw kenom leide haduna man haibadagi mamton makhoi ani punna changlei aduga thongnaw adudagi asom makharam makhoi ani yang tharobani adabu makhoi ani yang tharoba matamadi ngasai nawto mana uriba isai sakliba nupi ga saktam madudi leramdre मदुलरमदबदगी मामतोन कदाइनो करीमत सुलैतबसे नावतो मना हौजिकता हादुना माना मखुत असिना मकोक खोतुना करीगुम चममनबगी मोंग मतोमद लेदि मामतोन अस यारोय को नंग लाकपद सुंगाइरी लाकपक ममित मसेन मरांग याम उइने अस नंगिदो वाथिन लाव तुमसि लाव हादुना अमकुसु पुसिली अदुगा मखोय अनि पुना तुमिनरी नावतोंबा तुमथब सुक्या याद्रे ngasai ngalinge matam dagi urakpuduna atheng ahing nongjai gi matam asidsu mangon uholibasiba karino haduna chamamnaba amadi singnabase asukmati hengalai mataw sumna kina ahing nongjai gi matam asisu adum hauki tamna nongalaki wakhan yamna khanba singnaba khara phauki bigdamakta nawto mana mafam asigi lamit tumin akoibase karigum kharadi khangusu pamki nongalaka matamda makhoi ani magi tawgadaba thabaksing adum tawri नावतो मन मतेंग यामना पांगलगा अयुकी ब्रेकफास्ट अतैते थबकसु माना पुन होनाबिरी अयुकी पुंग मापन तारक मतमदगिदी मामतोनसु मा ऑफिस चलुगी हादुन हारमलगा नावतो मबु लेरमना बाहाइकी मामतोन थोकप मतम मसिदा नावतो मसे कासी कमनुंग न्याक तुमिन लेब पामदे मांगना थोकतुना ngarang gi nubidangi matamdagi माना उकिबा अकीबा थोदोकसिंग अहिंग नोंजागी मतम इसै सलखिबा खुदिंग मसिंग छि खनिंग मखरा लेबदगी मागसे चाक चाब तोलब तुंगदा तमना थोरई अदुगा अकोय बसिग मरमदा लमिट तुमिट करिगुम खरा खंगनब मागना होनरखी मरुओइना माना खनिंगलिबा असे अतय मतनते ngarang थेंगनखिबदु कनानो सिने अदुगा मखागी रुम सिदा मी लेब्रा लेतब्रा हाबसिसु माना खनिंगले मसिमना थोरकपनी अदुगा अकोय बसिदा कोइना कोना चलब तुंगदा मखागी का असोंदा मी लेब्रा हाबसे करमना हंगनी करमना चंगनी हादुना मागसे ngathung chamumna bahabda phorei pakchang musingamdi tamna laktuna mana changnaba amadi yengnaba adum natta sa ko chatli man iseng ngangduna koine kona chatam matam asidadi ka aduma palom thangma thongsingdi adum lonbugum tawri aduga thongnaw palibsing adu mingsena khajaba tarasu mana natta sana manung numna yenga matamda kana amata leitabasu man ure yamnga
ꯀꯔꯤꯅꯣꯅꯦ ꯊꯣꯡꯁꯨ ꯂꯣꯜꯂꯤ ꯀꯅꯥꯃꯠꯇꯁꯨ ꯂꯩꯇꯕꯗꯨꯅ ꯇꯧꯏ ꯑꯁ ꯀꯃꯥꯏꯅ ꯇꯧꯔꯤꯕꯅꯣ ꯁꯤꯕꯨ ꯍꯥꯏꯗꯨꯅ ꯑꯃꯨꯛꯀꯁꯨ ꯃꯥꯅ ꯀꯣꯏꯁꯥ ꯆꯠꯂꯤ ꯃꯇꯝ ꯑꯁꯦ ꯄꯨꯡ 12:30 ꯑꯌꯨꯛꯀꯤ ꯃꯇꯝ ꯑꯗꯨ ꯌꯧꯔꯛꯂꯕꯅꯤ ꯃꯁꯤꯗꯒꯤ ꯑꯗꯨꯝ ꯃꯥꯅ ꯆꯠꯄ ꯃꯇꯝ ꯑꯁꯤꯗ ꯑꯁꯣꯝ ꯃꯅꯤꯡ ꯊꯥꯡꯕꯗ ꯊꯣꯡ ꯃꯆꯥ ꯑꯃ ꯄꯥꯜꯂꯤ ꯃꯁꯤꯒꯤ ꯊꯣꯡ ꯑꯁꯤꯃꯛꯇꯤ ꯃꯁꯤꯗꯤ ꯁꯣ ꯂꯣꯟꯗꯦ ꯄꯣꯅꯥ ꯄꯛꯁꯤꯜꯂꯒ ꯂꯩꯕꯅꯤ ꯄꯣꯅꯥꯁꯨ ꯂꯣꯟꯁꯤꯜꯂꯒ ꯂꯩꯕ ꯅꯠꯇꯦ ꯑꯗꯨꯝ ꯉꯥꯁꯤꯜꯂꯒ ꯂꯩꯕ ꯃꯑꯣꯡ ꯃꯇꯧ ꯑꯃꯗ ꯃꯥꯅ ꯎꯔꯤ ꯃꯁꯤꯗꯒꯤ ꯃꯥꯅ ꯑꯁ ꯑꯩꯕꯨ ꯆꯪꯂꯗ꯭ꯔꯥꯅꯦ ꯑꯩꯕꯨ ꯀꯔꯤꯅ ꯍꯪꯁꯤꯅꯣꯅꯦ ꯍꯥꯏꯗꯨꯅ ꯑꯗꯨꯝ ꯋꯥꯈꯜ ꯑꯃꯗ ꯈꯜꯂꯒ ꯂꯩꯔꯤ ꯑꯃꯨꯛꯁꯨ ꯆꯪꯒꯦ ꯈꯜꯂꯤ ꯑꯃꯨꯛꯁꯨ ꯏꯀꯥꯏꯕ ꯍꯪꯒꯣꯏꯕ ꯍꯥꯏꯕꯗꯨ ꯃꯥꯒꯤ ꯃꯁꯥꯗ ꯐꯥꯎꯔꯤ ꯈꯪꯅꯕꯁꯨ ꯅꯠꯇꯦ ꯀꯔꯤ ꯍꯥꯏꯅ ꯆꯪꯉꯨꯅꯤ ꯀꯔꯤ ꯍꯥꯏꯅ ꯍꯪꯉꯨꯅꯤ ꯂꯩꯔꯤꯕꯁꯤꯅ ꯀꯅꯥꯕꯨ ꯑꯣꯏꯔꯤꯕ ꯀꯗꯥꯏꯗꯒꯤ ꯀꯔꯤ ꯂꯝꯗꯒꯤ ꯃꯤꯅꯣ ꯍꯥꯏꯗꯨꯅ ꯃꯥꯁꯦ ꯑꯗꯨꯝ ꯋꯥꯈꯜ ꯈꯜꯂꯤ ꯑꯁ ꯆꯪꯉꯔꯣꯏꯗ ꯍꯣꯔꯦꯟ ꯃꯥꯝꯇꯣ ꯂꯥꯛꯂꯒ ꯄꯨꯟꯅ ꯍꯪꯂꯒꯦ ꯍꯥꯏꯗꯨꯅ ꯑꯃꯨꯛꯁꯨ ꯈꯜꯂꯤ ꯃꯁꯤꯗꯒꯤ ꯆꯪꯒꯦ ꯇꯧꯔꯝꯕ ꯃꯍꯥꯛ ꯑꯁꯦ ꯇꯞꯅ ꯈꯣꯡ ꯊꯥꯡꯗꯣꯔꯛꯏ ꯑꯗꯨꯒ ꯑꯃꯨꯛ ꯆꯠꯈ꯭ꯔꯦ ꯂꯝꯕꯤꯔꯣꯝꯗ ꯆꯠꯇꯨꯅ ꯀꯣꯏꯁꯥ ꯆꯠꯇꯨꯅ ꯋꯥꯈꯜ ꯑꯗꯨꯝ ꯈꯜꯂꯤ ꯈꯪꯅꯤꯡꯕꯅꯗꯤ ꯃꯥꯒꯤ ꯃꯁꯥ ꯄꯨꯝꯕ ꯂꯥꯡꯇꯛꯅꯔꯕꯅꯤ ꯍꯣꯏꯗ ꯅꯨꯄꯥꯅꯤ ꯀꯩꯁꯨꯝ ꯑꯀꯥꯏꯕ ꯇꯧꯒꯗꯕꯁꯨ ꯅꯠꯇꯦ ꯑꯩ ꯍꯪꯉꯨꯔꯒꯦꯗ ꯍꯥꯏꯗꯨꯅ ꯑꯃꯨꯛꯁꯨ ꯃꯍꯥꯛꯁꯤ ꯂꯥꯛꯂꯔꯦ ꯍꯟꯗꯛꯃꯛꯇꯤ ꯃꯥꯅ ꯂꯥꯛꯄ ꯃꯇꯝ ꯑꯁꯤꯗ ꯉꯁꯥꯏꯒꯤ ꯉꯥꯁꯤꯜꯂꯝꯕ ꯊꯣꯡ ꯑꯁꯤ ꯍꯥꯡꯗꯣꯛꯂꯒ ꯂꯩꯔꯝꯕꯒꯨꯝ ꯇꯧꯔꯛꯏ ꯃꯁꯤ ꯎꯕꯗꯒꯤ ꯅꯥꯎꯇꯣꯝꯕꯅ ꯃꯤꯗ ꯂꯩ ꯃꯥꯜꯂꯤꯅꯦ ꯉꯁꯥꯏ ꯉꯥꯁꯤꯜꯂꯝꯕꯗꯣ ꯍꯧꯖꯤꯛꯇꯤ ꯍꯥꯡꯗꯣꯛꯂꯤꯅꯦ ꯑꯩꯕꯨ ꯀꯧꯔꯁꯤꯔꯥꯅꯦ ꯃꯅꯥ ꯑꯁꯤꯗ ꯂꯦꯞꯈ꯭ꯔꯦ ꯑꯗꯨꯒ ꯀꯧꯁꯤꯔ ꯀꯗꯥꯏ ꯀꯧꯔꯣꯏꯁꯤꯔ ꯀꯗꯥꯏ ꯍꯥꯏꯗꯨꯅ ꯑꯗꯨꯝ ꯈꯜꯂꯒ ꯂꯩꯔꯤ ꯍꯣꯏꯗ ꯀꯧꯔꯒ ꯌꯦꯡꯕ ꯍꯥꯏꯕꯗꯨꯅꯤ ꯃꯁꯤꯗꯒꯤ ꯅꯥꯎꯇꯣꯝꯕꯅ ꯃꯤ ꯂꯩꯕ꯭ꯔꯣ ꯍꯥꯏꯗꯨꯅ ꯑꯅꯤꯔꯛ ꯑꯍꯨꯝꯂꯛ ꯃꯥꯅ ꯀꯧꯔꯝꯃꯤ ꯃꯥꯅ ꯀꯧꯔꯤꯕꯁꯤ ꯀꯔꯤꯃꯠꯇ ꯄꯥꯎꯈꯨꯝ ꯄꯤꯔꯛꯇꯦ ꯍꯟꯖꯤꯟ ꯇꯣꯏꯅ ꯀꯩꯅꯣꯝꯇ ꯍꯪꯖꯒꯦꯕ ꯀꯩꯅꯣꯝꯇ ꯍꯥꯏꯖꯒꯦꯕ ꯍꯥꯏꯗꯨꯅ ꯑꯗꯨꯝ ꯀꯧꯔ ꯐꯥꯎꯕꯗ ꯀꯔꯤꯃꯠꯇ ꯈꯨꯝꯃꯛꯇꯦ ꯃꯁꯤꯗꯒꯤ ꯀꯔꯤ ꯋꯥꯈꯟꯗꯒꯤꯅꯣ ꯈꯪꯗꯦ ꯅꯥꯎꯗꯣꯝꯕꯁꯤ ꯃꯅꯨꯡ ꯑꯁꯤꯗ ꯆꯪꯅꯤꯡꯕꯁꯤ ꯈꯪꯐꯥꯎ ꯐꯥꯎꯔꯛꯏ ꯑꯁꯨꯝꯅꯅꯤ ꯃꯥꯅ ꯋꯥꯈꯟꯗꯣ ꯐꯥꯎꯔꯛꯄꯗꯒꯤ ꯑꯗꯨꯝ ꯆꯪꯈ꯭ꯔꯤꯕꯁꯤ ꯀꯅꯥ ꯂꯩꯒꯦ ꯍꯥꯏꯗꯨꯅ ꯇꯞꯅ ꯆꯪꯈ꯭ꯔꯦ ꯑꯁꯨꯝꯅ ꯃꯅꯨꯡ ꯑꯗꯨꯗ ꯃꯍꯥꯛꯅ ꯈꯔ ꯆꯪꯂꯕ ꯇꯨꯡꯗꯗꯤ ꯉꯁꯥꯏꯒꯤ ꯍꯥꯡꯗꯣꯛꯂꯝꯕ ꯊꯣꯡ ꯑꯁꯤ ꯇꯞꯅ ꯉꯥꯁꯤꯜꯂꯛꯄꯒꯨꯝ ꯇꯧꯏ ꯃꯈꯣꯜ ꯑꯗꯨꯁꯨ ꯀꯦ ꯂꯥꯎꯕ ꯃꯈꯣꯜ ꯑꯗꯨ ꯇꯥꯕ ꯃꯇꯝ ꯑꯁꯤꯗ ꯅꯥꯎꯇꯣꯝꯕꯁꯤ ꯃꯁꯥꯗ ꯏꯁꯤꯡ ꯁꯤꯡꯅꯕ ꯍꯩꯅꯗꯕ ꯍꯥꯏꯕꯗꯨ ꯐꯥꯎꯔꯛꯏ ꯀꯥ ꯑꯁꯤꯒꯤ ꯃꯅꯨꯡꯗ ꯃꯥꯅ ꯆꯪꯂꯕ ꯃꯇꯝ ꯑꯁꯤꯗ ꯂꯩꯔꯤꯕ ꯄꯣꯠꯆꯩꯁꯤꯡ ꯑꯁꯤꯗꯤ ꯃꯥꯅ ꯍꯦꯛ ꯎꯕ ꯃꯇꯝ ꯑꯁꯤꯗ ꯉꯁꯤ ꯉꯔꯥꯡꯒꯤ ꯄꯣꯠ ꯅꯠꯇ꯭ꯔꯦ ꯍꯥꯏꯕꯁꯤꯗꯤ ꯃꯥꯅ ꯈꯪꯏ ꯃꯤ ꯂꯩꯇꯕ ꯃꯇꯝ ꯈꯔ ꯀꯨꯏꯔꯦ ꯍꯥꯏꯕꯁꯤꯁꯨ ꯃꯥꯅ ꯍꯦꯛ ꯌꯦꯡꯕ ꯃꯇꯝ ꯑꯁꯤꯗ ꯈꯪꯏ ꯊꯣꯡ ꯑꯗꯨꯅꯒ ꯇꯞꯅ ꯉꯥꯁꯤꯟꯈꯤꯕꯒꯤ ꯃꯈꯣꯜ ꯑꯗꯨ ꯇꯥꯕꯒ ꯀꯔꯤꯒ ꯃꯐꯝ ꯑꯗꯨꯒꯤ ꯄꯣꯠꯆꯩꯁꯤꯡ ꯑꯗꯨ ꯎꯕꯗ ꯅꯥꯎꯇꯣꯝꯕꯁꯦ ꯑꯩ ꯆꯠꯂꯒꯦꯗ ꯃꯁꯤ ꯌꯦꯡꯉꯔꯣꯏ ꯍꯥꯏꯗꯨꯅ ꯃꯍꯥꯛꯁꯦ ꯊꯣꯔꯛꯅꯕ ꯇꯧꯕꯅꯤ ꯑꯗꯨꯒ ꯉꯥꯁꯤꯜꯂꯛꯂꯤꯕ ꯊꯣꯡ ꯑꯗꯨꯒꯤ ꯃꯅꯥꯛꯇꯨ ꯍꯦꯛ ꯌꯧꯕ ꯃꯇꯝ ꯑꯁꯤꯗ ꯃꯅꯨꯡꯂꯣꯝꯗ ꯑꯁꯣꯝ ꯀꯤꯆꯟ ꯑꯃ ꯂꯩꯔꯤ ꯀꯤꯆꯟ ꯑꯗꯣꯝꯗ ꯋꯥ ꯉꯥꯡꯅꯕꯒꯨꯝꯕ ꯈꯣꯟꯖꯦꯜ ꯑꯃꯈꯛ ꯅꯥꯎꯇꯣꯝꯕꯅ ꯇꯥꯔꯛꯄꯅꯤ ꯈꯣꯟꯖꯦꯜꯗꯨ ꯇꯥꯕꯗꯒꯤ ꯃꯥꯁꯨ ꯆꯠꯀꯦ ꯇꯧꯔꯝꯕꯁꯤ ꯆꯞ ꯂꯦꯞꯄꯤ ꯀꯩꯅꯣꯅꯦ ꯃꯤ ꯂꯩꯕ꯭ꯔꯅꯦ ꯁꯤꯕꯣ ꯑꯃꯨꯛꯁꯨ ꯃꯥꯒꯤ ꯃꯁꯥꯁꯦ ꯈꯣꯡ ꯊꯥꯡꯗꯅꯕ ꯃꯥꯕꯨ ꯆꯠꯇꯅꯕ ꯐꯥꯕꯗꯧꯅ ꯇꯧꯔꯤꯕꯁꯤꯁꯨ ꯅꯥꯎꯇꯣꯝꯕꯗꯤ ꯃꯁꯥꯅ ꯈꯪꯖꯕ ꯅꯠꯇꯦ ꯃꯤ ꯂꯩꯔꯤꯕ꯭ꯔꯥ ꯋꯥꯔꯤ ꯁꯥꯟꯅꯔꯤꯕꯁꯤꯕꯨ ꯀꯔꯤꯒꯤꯅꯣ ꯍꯥꯏꯗꯨꯅ ꯃꯍꯥꯛꯁꯦ ꯉꯥꯏꯍꯥꯛꯇꯪ ꯉꯛꯇꯨꯅ ꯑꯃꯨꯛꯁꯨ ꯂꯦꯞꯂꯤ ꯈꯣꯡ ꯊꯥꯡꯗꯣꯛꯇꯨꯅ ꯃꯍꯥꯛꯁꯦ ꯃꯄꯥꯟ ꯑꯃ ꯊꯣꯛꯈꯤꯕ ꯅꯠꯇꯦ ꯋꯥ ꯉꯥꯡꯅꯕꯒꯨꯝꯕ ꯅꯨꯄꯤ ꯑꯃꯒꯤ ꯈꯣꯟꯖꯦꯜꯗ ꯑꯗꯨꯝ ꯉꯥꯡꯂꯤꯕꯁꯤꯗꯤ ꯅꯥꯎꯇꯣꯝꯕꯅ ꯇꯥꯔꯛꯏ ꯃꯁꯤꯗꯒꯤ ꯃꯥꯅ ꯑꯃꯨꯛ ꯈꯜꯂꯤ ꯑꯩꯅ ꯃꯅꯨꯡ ꯑꯁꯤꯗ ꯆꯪꯈ꯭ꯔꯒ ꯑꯃꯨꯛ ꯀꯔꯤꯃꯠꯇ ꯍꯥꯏꯔꯝꯗꯅ ꯊꯣꯛꯈꯤꯕ ꯇꯥꯔꯕꯗꯤ ꯑꯩꯕꯨ ꯂꯥꯟꯅ ꯈꯟꯈꯤꯕ ꯌꯥꯏ ꯑꯩ ꯍꯦꯛꯇ ꯆꯪꯂꯒꯦ ꯑꯗꯨꯒ ꯋꯥꯁꯨ ꯐꯖꯅ ꯍꯪꯂꯒ ꯑꯆꯨꯝꯕꯁꯤꯡ ꯑꯗꯣ ꯑꯩ ꯈꯪꯂꯒꯦ ꯍꯥꯏꯗꯨꯅ ꯅꯥꯎꯇꯣꯝꯕꯅ ꯈꯜꯂꯛꯄꯅꯤ ꯃꯁꯤꯗꯒꯤꯅꯤ ꯃꯥꯅ ꯈꯣꯡ ꯊꯥꯡꯗꯣꯛꯇꯨꯅ ꯊꯣꯛꯀꯦ ꯇꯧꯔꯝꯕꯁꯦ ꯊꯣꯛꯄꯒꯤ ꯃꯍꯨꯠꯇ ꯑꯃꯨꯛ ꯍꯟꯅ ꯆꯥꯛꯁꯪ ꯑꯗꯣꯝꯒꯤ ꯃꯥꯏꯀꯩꯔꯣꯝꯗ ꯃꯥꯅ ꯇꯞꯅ ꯆꯪꯈꯤꯔꯝꯃꯤ ꯃꯍꯥꯛꯅ ꯆꯥꯛꯁꯪ ꯑꯗꯣꯝꯗ ꯆꯪꯕ ꯃꯇꯝꯗꯗꯤ ꯋꯥ ꯉꯥꯡꯅꯕꯒꯨꯝꯕ ꯈꯣꯟꯖꯦꯜ ꯈꯔ ꯇꯥꯔꯝꯕꯗꯨꯁꯨ ꯀꯔꯤꯃꯠꯇ ꯇꯥꯈꯤꯗꯦ ꯀꯅꯥꯃꯠꯇꯁꯨ ꯂꯩꯔꯝꯗꯦ ꯆꯥꯛꯁꯪ ꯑꯗꯨꯁꯨ ꯄꯣꯠꯆꯩ ꯈꯔ ꯂꯩꯕ ꯅꯠꯇꯅ ꯆꯥꯛꯁꯪ ꯑꯗꯨꯁꯨ ꯆꯥꯛ ꯊꯣꯡꯗꯕꯒꯤ ꯃꯇꯝ ꯀꯨꯏꯅ ꯏꯍꯥꯡ ꯍꯥꯡꯅ ꯂꯩꯕꯒꯤ ꯃꯑꯣꯡ ꯃꯇꯧ ꯃꯃꯤ ꯑꯃꯗꯤ ꯃꯥꯅ ꯎꯕ ꯐꯪꯂꯤ ꯃꯁꯤ ꯎꯕꯗ ꯅꯥꯎꯇꯣꯝꯕꯁꯦ ꯑꯃꯨꯛꯀꯁꯨ ꯉꯛꯈ꯭ꯔꯦ ꯀꯔꯤꯅꯣꯅꯦ ꯀꯅꯥꯝꯇꯁꯨ ꯂꯩꯇꯦ ꯋꯥꯔꯤ ꯁꯥꯟꯅꯕ ꯈꯣꯟꯖꯦꯜꯗꯤ ꯄꯪꯇꯥꯗ ꯇꯥꯏ ꯑꯁ ꯀꯩꯅꯣꯅꯦ ꯁꯤꯕꯨ ꯍꯥꯏꯗꯨꯅ ꯃꯥꯒꯤ ꯃꯁꯥꯁꯦ ꯑꯃꯨꯛ ꯍꯦꯟꯅ ꯑꯀꯤꯕꯁꯤ ꯑꯁꯨꯝ ꯍꯦꯟꯒꯠꯂꯛꯏ ꯀꯥ ꯑꯁꯤꯒꯤ ꯃꯅꯨꯡꯒꯤ ꯑꯣꯏꯔꯤꯕ ꯃꯑꯣꯡ ꯃꯇꯧ ꯑꯃꯗꯤ ꯑꯀꯤꯕ ꯀꯌꯥ ꯑꯁꯤ ꯐꯥꯎꯔꯛꯄꯅ ꯃꯔꯝ ꯑꯣꯏꯔꯒ ꯅꯥꯎꯇꯣꯝꯕꯁꯤ ꯃꯐꯝ ꯑꯁꯤꯗ ꯀꯨꯏꯅ ꯂꯩꯊꯕ ꯄꯥꯝꯗ꯭ꯔꯦ ꯃꯁꯤꯗꯒꯤꯅꯤ ꯃꯍꯥꯛꯅ ꯈꯣꯡꯂꯩ ꯌꯥꯝꯅ ꯌꯥꯡꯅ ꯑꯩ ꯆꯠꯂꯒꯦ ꯍꯥꯏꯗꯨꯅ ꯍꯣꯠꯅꯔꯛꯄ ꯃꯇꯝ ꯃꯥꯒꯤ ꯃꯥꯏꯊꯣꯡ ꯑꯁꯤꯅ ꯐꯠ ꯂꯩꯊꯣꯔꯛꯄ ꯃꯇꯝꯗꯤ ꯉꯁꯥꯏ ꯃꯥꯅ ꯂꯦꯞꯂꯝꯕ ꯀꯥ ꯑꯗꯨꯒꯤ ꯌꯨꯝ ꯍꯥꯏꯕ ꯇꯥꯔꯦ ꯑꯗꯨꯒꯤꯅ ꯃꯌꯥꯏ ꯑꯗꯨꯃꯛꯇꯗ ꯅꯨꯄꯤ ꯑꯃ ꯂꯦꯞꯇꯨꯅ ꯃꯉꯣꯟꯗ ꯄꯩꯅ ꯌꯦꯡꯂꯤꯕꯁꯤ ꯅꯥꯎꯇꯣꯝꯕꯅ ꯎꯔꯛꯏ ꯃꯁꯤꯗꯒꯤ ꯃꯍꯥꯛꯅ ꯆꯥꯛꯁꯪ ꯑꯗꯨꯗꯒꯤ ꯈꯣꯡ ꯊꯥꯡꯗꯅ ꯊꯣꯛꯄ ꯉꯝꯗꯕꯅꯤ ꯈꯪꯅ ꯃꯥꯁꯦ ꯀꯅꯥꯅꯣ
ꯀꯅꯥꯅꯣ ꯍꯥꯏꯗꯨꯅ ꯃꯍꯥꯛꯁꯦ ꯌꯦꯡꯉꯤ꯫ ꯅꯨꯄꯤ ꯑꯁꯤꯒꯤ ꯁꯛꯇꯝ, ꯃꯥꯒꯤ ꯁꯦꯠꯂꯤꯕ ꯐꯤꯖꯣꯜ, ꯃꯑꯣꯡ ꯃꯇꯧ ꯑꯁꯤ ꯉꯔꯥꯡꯒꯤ ꯅꯨꯃꯤꯗꯥꯡꯒꯤ ꯃꯇꯝꯗ ꯃꯥꯅ ꯎꯈꯤꯕ ꯑꯃꯗꯤ ꯑꯍꯤꯡ ꯅꯣꯡꯌꯥꯏꯒꯤ ꯃꯇꯝꯗ ꯎꯈꯤꯕ ꯁꯛꯇꯝꯁꯤꯡ ꯑꯗꯨꯒ ꯆꯞ ꯃꯥꯟꯅꯩ꯫ ꯅꯥꯎꯇꯣꯝꯕ ꯀꯔꯤꯃꯠꯇ ꯍꯥꯏꯕ ꯉꯝꯗꯅ ꯉꯁꯤꯗꯤ ꯃꯥꯏꯊꯣꯡ ꯑꯗꯨꯁꯨ ꯎꯕ ꯃꯇꯝ ꯑꯁꯤꯗ ꯌꯥꯝꯅ ꯉꯛꯅꯃꯗꯤ ꯀꯤꯅ ꯀꯅꯥꯅꯣ ꯍꯥꯏꯗꯨꯅ ꯃꯥꯒꯤ ꯃꯆꯤꯟꯗꯒꯤ ꯇꯝꯅ ꯁꯣꯜꯂꯤ, ꯋꯥ ꯑꯇꯩꯗꯤ ꯀꯔꯤꯃꯠꯇ ꯃꯈꯥ ꯇꯥꯕ ꯉꯝꯗꯦ꯫ ꯑꯉꯥꯟꯕ ꯃꯇꯝ ꯑꯣꯏꯔꯕꯁꯨ ꯅꯨꯃꯤꯠ ꯆꯞ ꯌꯨꯡꯂꯛꯄ ꯃꯇꯝ ꯑꯁꯤꯗ ꯎꯔꯤꯕ ꯊꯣꯛꯂꯤꯕ ꯊꯧꯗꯣꯛꯁꯤꯡ ꯑꯁꯤꯅ ꯅꯥꯎꯇꯣꯝꯕꯁꯦ ꯑꯃꯨꯛ ꯍꯦꯟꯅ ꯃꯥꯒꯤ ꯃꯁꯥꯗ ꯃꯤꯄꯥꯏꯕ ꯑꯀꯤꯕ ꯍꯥꯏꯕꯗꯨ ꯐꯥꯎꯔꯤꯕꯅꯤ꯫ ꯅꯨꯄꯤ ꯑꯗꯨꯁꯨ ꯃꯥꯒꯤ ꯃꯅꯥꯛꯇ ꯆꯪꯂꯛꯇꯦ, ꯃꯉꯥ ꯑꯗꯨ ꯈꯔ ꯄꯩꯔꯞ ꯇꯧꯅ ꯑꯗꯨꯝ ꯌꯦꯡꯂꯒ ꯂꯩꯔꯤ꯫ ꯀꯔꯤꯒꯨꯝꯕ ꯋꯥ ꯑꯃꯇꯁꯨ ꯍꯥꯏꯔꯛꯇꯦ꯫ ꯅꯨꯄꯤ ꯑꯁꯤꯒꯤ ꯃꯑꯣꯡ ꯃꯇꯧ ꯑꯁꯤꯅꯁꯨ ꯍꯦꯟꯅ ꯑꯀꯤꯕ ꯍꯥꯏꯕꯗꯨ ꯅꯥꯎꯇꯣꯝꯕꯗ ꯐꯥꯎꯔꯤ꯫ ꯍꯟꯗꯛꯃꯛꯇꯤ ꯅꯪ ꯀꯅꯥꯅꯣ ꯍꯥꯏꯗꯨꯅ ꯀꯟꯅ ꯂꯥꯎ ꯐꯥꯎꯕ ꯍꯧꯒꯠꯂꯛꯏ꯫ ꯃꯇꯝ ꯑꯁꯤꯗꯅꯤ ꯅꯨꯄꯤ ꯑꯁꯤꯅ ꯃꯉꯥ ꯑꯗꯨ ꯏꯄꯩ ꯄꯩꯔꯒ ꯃꯉꯣꯟꯗ ꯌꯦꯡꯂꯒ ꯃꯣꯃꯣꯟ ꯇꯧꯔꯛꯏ ꯃꯥꯒꯤ ꯃꯥꯏꯊꯣꯡ ꯑꯁꯤ꯫ ꯑꯁꯨꯝꯅ ꯃꯣꯃꯣꯟ ꯇꯧꯗꯨꯅ ꯃꯉꯣꯟꯗ ꯄꯩꯅ ꯌꯦꯡꯂꯤꯉꯩ ꯃꯇꯝ ꯑꯁꯤꯗ ꯆꯥꯛꯁꯪ ꯑꯗꯨꯒꯤ ꯑꯁꯣꯝ ꯅꯥꯀꯟꯗ ꯊꯣꯡꯅꯥꯎ ꯃꯆꯥ ꯑꯃ ꯄꯥꯜꯂꯤ꯫ ꯑꯗꯣꯝꯗ ꯒꯣꯗ꯭ꯔꯣꯡ ꯍꯥꯏꯅ ꯃꯈꯣꯜ ꯑꯃꯈꯛ ꯇꯥꯔꯛꯄꯅꯤ꯫ ꯃꯈꯣꯟꯗꯨ ꯇꯥꯕꯗꯒꯤ ꯅꯥꯎꯇꯣꯝꯕꯅ ꯀꯔꯤꯅꯣ ꯍꯥꯏꯗꯨꯅ ꯉꯛꯅ ꯌꯦꯡꯂꯨꯕꯅꯤ, ꯑꯗꯨꯕꯨ ꯌꯦꯡꯊꯣꯛꯂꯨꯕ ꯃꯇꯝꯗꯗꯤ ꯃꯈꯣꯟꯇꯃꯛ ꯇꯥꯕꯅꯤ ꯀꯔꯤꯝꯇ ꯂꯩꯔꯝꯗ꯭ꯔꯦ꯫ ꯃꯗꯨ ꯂꯩꯔꯝꯗꯕꯗꯒꯤ ꯑꯃꯨꯛ ꯍꯟꯅ ꯃꯥꯒꯤ ꯃꯥꯏꯊꯣꯡ ꯑꯁꯤ ꯑꯣꯟꯊꯣꯔꯛꯄꯅꯤ꯫ ꯑꯣꯟꯊꯣꯔꯛꯄ ꯃꯇꯝꯗꯗꯤ ꯃꯍꯥꯛꯅ ꯍꯧꯖꯤꯛꯇ ꯎꯈꯤꯕ ꯁꯛꯇꯝ, ꯃꯉꯛ ꯄꯩꯅ ꯃꯉꯣꯟꯗ ꯌꯦꯡꯂꯝꯕ ꯁꯛꯇꯝ ꯑꯗꯨ ꯎꯈꯤꯗ꯭ꯔꯦ, ꯃꯥꯡꯈ꯭ꯔꯦ, ꯂꯩꯔꯝꯗ꯭ꯔꯦ꯫ ꯍꯟꯗꯛꯃꯛꯇꯤ ꯅꯥꯎꯇꯣꯝꯕ ꯇꯁꯦꯡꯅ ꯈꯪꯂꯦ, ꯀꯥ ꯑꯁꯤꯒꯤ ꯃꯅꯨꯡꯗ ꯃꯥꯅ ꯎꯔꯤꯕ, ꯃꯥꯅ ꯊꯦꯡꯅꯔꯤꯕꯁꯤ ꯃꯤ ꯅꯠꯇꯦ, ꯃꯁꯤ ꯂꯥꯏꯅꯤ, ꯃꯁꯤ ꯁꯥꯔꯣꯏꯅꯤ ꯍꯥꯏꯕꯁꯤ ꯃꯥꯒꯤ ꯃꯁꯥꯗ ꯆꯤꯡꯅꯕ ꯑꯀꯤꯕ ꯐꯥꯎꯔꯛꯏ꯫ ꯃꯁꯤꯗꯒꯤ ꯃꯇꯣꯝꯇ ꯃꯁꯥꯁꯦ ꯄꯅꯤꯛꯇ ꯅꯤꯛꯇꯨꯅ ꯑꯩ ꯀꯨꯏꯅ ꯂꯩꯔꯔꯣꯏ, ꯑꯩ ꯆꯠꯂꯒꯦ ꯍꯥꯏꯗꯨꯅ ꯈꯣꯡ ꯊꯥꯡꯂꯒꯦ ꯍꯥꯏꯗꯨꯅ ꯍꯦꯛ ꯇꯧꯔꯛꯄ ꯃꯇꯝ ꯑꯁꯤꯗꯅꯤ ꯍꯧꯖꯤꯛꯀꯤ ꯆꯥꯛꯁꯪ ꯑꯁꯤꯒꯤ ꯃꯅꯨꯡꯗ ꯀꯔꯤꯝꯇ ꯂꯩꯔꯝꯕ ꯅꯠꯇꯦ꯫ ꯃꯥꯅ ꯃꯥꯏꯊꯣꯡ ꯑꯁꯤ ꯂꯩꯗꯨꯅ ꯈꯣꯡ ꯊꯥꯡꯂꯒꯦ ꯍꯣꯠꯅꯔꯛꯄ ꯃꯇꯝ ꯑꯁꯤꯗ ꯃꯥꯒꯤ ꯃꯅꯥꯛꯇ ꯏꯅꯛ ꯅꯛꯅ ꯍꯦꯛ ꯊꯥꯡꯅꯅ ꯅꯨꯄꯤ ꯑꯃꯈꯛ ꯃꯈꯣꯡ ꯆꯣꯟꯊꯔꯒ ꯃꯉꯛꯀ ꯊꯧꯔꯤ ꯊꯨꯔꯒ ꯃꯊꯛꯇꯒꯤ ꯌꯥꯟꯊꯔꯒ ꯂꯩꯔꯝꯂꯤꯕꯁꯤ ꯅꯥꯎꯇꯣꯝꯕꯅ ꯎꯔꯛꯏ꯫ ꯃꯁꯤ ꯎꯕꯗꯅꯤ ꯅꯥꯎꯇꯣꯝꯕꯁꯦ ꯍꯥꯏꯗꯨꯅ ꯃꯥꯁꯦ ꯆꯦꯟꯕꯁꯨ ꯉꯝꯗꯕ ꯃꯈꯩ ꯆꯥꯛꯁꯪ ꯑꯁꯤꯗ ꯃꯍꯥꯛꯁꯦ ꯃꯊꯨꯟꯅ ꯐꯝꯊꯔꯒ ꯂꯣꯡꯇꯥ ꯇꯥꯈꯤꯔꯝꯃꯤ꯫ ꯑꯗꯨꯒ ꯌꯥꯝꯅ ꯉꯛꯅ ꯃꯔꯩ ꯆꯤꯛꯁꯤꯜꯂꯒ ꯊꯧꯔꯤ ꯌꯥꯟꯗꯨꯅ ꯂꯩꯔꯤꯕ ꯁꯛꯇꯝ ꯑꯁꯤ ꯎꯕ ꯃꯇꯝ ꯑꯁꯤꯗ ꯅꯥꯎꯇꯣꯝꯕꯁꯦ ꯑꯀꯤꯕ ꯄꯥꯈꯠꯄ ꯊꯨꯀꯠꯈꯤꯕ ꯀꯌꯥ ꯑꯁꯤꯗ ꯃꯐꯝ ꯑꯁꯤꯃꯛꯇꯗ ꯁꯛꯇꯝ ꯑꯁꯤꯕꯨ ꯎꯅ ꯌꯦꯡꯅ ꯑꯗꯨꯃꯛ ꯋꯥꯟꯊꯔꯛꯈꯤ꯫ ꯅꯥꯎꯇꯣꯝꯕꯗꯤ ꯃꯤ ꯂꯩꯇ꯭ꯔꯕ ꯀꯥ ꯑꯁꯤꯒꯤ ꯆꯥꯛꯁꯪ ꯑꯁꯤꯒꯤ ꯍꯦꯛ ꯃꯈꯣꯡꯃꯛꯇꯗ ꯑꯗꯨꯝ ꯋꯥꯟꯊꯔꯒ ꯇꯥꯔꯤ꯫ ꯑꯁꯣꯝꯗꯅ ꯀꯔꯤ ꯀꯝꯗꯧꯔꯤ ꯍꯥꯏꯕ ꯃꯇꯝ ꯑꯁꯤꯗ ꯃꯥꯝꯇꯣꯟ ꯑꯣꯐꯤꯁ ꯌꯧꯈ꯭ꯔꯦ꯫ ꯑꯣꯐꯤꯁꯇꯨꯗ ꯃꯥꯒ ꯋꯥꯔꯤ ꯁꯥꯟꯅꯕ, ꯃꯥꯒ ꯇꯤꯟꯅꯕ, ꯂꯣꯏꯅꯕ ꯃꯥꯟꯅꯕꯁꯤꯡ ꯃꯌꯥꯝ ꯌꯥꯎꯔꯤꯕꯅꯤ꯫ ꯃꯈꯣꯏꯁꯤꯡ ꯑꯗꯨꯒ ꯃꯊꯪ ꯑꯗꯨꯝ ꯋꯥꯔꯤ ꯁꯥꯟꯅꯕ, ꯃꯥꯒ ꯌꯥꯝ ꯅꯛꯅ ꯄꯨꯟꯕ ꯁ꯭ꯇꯥꯐ ꯑꯃꯒ ꯋꯥꯔꯤ ꯁꯥꯟꯅꯕ ꯃꯇꯝ ꯑꯁꯤꯗ ꯃꯥꯝꯇꯣꯟ ꯍꯧꯖꯤꯛꯇꯤ ꯋꯥꯈꯜ ꯇꯥꯔꯦ꯫ ꯃꯍꯥꯛ ꯀꯩꯅꯣꯅꯦ ꯍꯥꯏꯔꯤꯁꯤꯕꯣ ꯍꯥꯏꯗꯨꯅ ꯃꯍꯥꯛꯁꯦ ꯆꯤꯡꯅꯕ ꯌꯥꯝꯅ ꯐꯥꯎꯔꯛꯏ꯫ ꯉꯔꯥꯡꯒꯤ ꯃꯇꯝꯗ ꯅꯥꯎꯇꯣꯝꯕꯅ ꯃꯉꯣꯟꯗ ꯂꯤꯈꯤꯕ, ꯃꯥꯅ ꯎꯈꯤ ꯍꯥꯏꯈꯤꯕ ꯁꯛꯇꯝꯁꯤꯡ ꯑꯗꯨꯒꯤ ꯃꯔꯝꯗ ꯋꯥꯔꯤ ꯁꯥꯈꯤꯕ ꯀꯌꯥꯗꯣ ꯑꯆꯨꯝꯕ ꯂꯣꯏꯅ ꯎꯔꯝꯃꯤ꯫ ꯃꯁꯤꯗꯒꯤ ꯃꯍꯥꯛꯅ ꯑꯣꯐꯤꯁ ꯑꯁꯤ ꯃꯥꯅ ꯄꯨꯡ ꯑꯃ ꯇꯥꯔꯛꯄ ꯃꯇꯝ ꯑꯁꯤꯗ ꯃꯥꯅ ꯁꯨꯇꯤ ꯂꯧꯗꯨꯅ ꯅꯥꯎꯇꯣꯝꯕꯒꯤ ꯃꯅꯥꯛ ꯇꯝꯅ ꯃꯉꯣꯟꯗ ꯋꯥꯔꯤ ꯈꯔ ꯁꯥꯒꯦ, ꯋꯥꯔꯤ ꯈꯔ ꯂꯤꯒꯦ ꯍꯥꯏꯗꯨꯅ ꯃꯍꯥꯛꯅ ꯌꯥꯝꯅ ꯐꯤꯡꯅ ꯄꯔꯄ ꯂꯥꯛꯄꯅꯤ꯫ ꯃꯥꯝꯇꯣꯟꯁꯨ ꯀꯔꯤꯒꯨꯝꯕ ꯋꯥꯔꯤ ꯈꯔ ꯇꯥꯕꯗꯒꯤ ꯃꯍꯥꯛꯁꯦ ꯏꯐꯤꯡ ꯐꯤꯡꯅ ꯂꯥꯛꯂꯤꯕꯅꯤ꯫ ꯑꯁꯨꯝꯅ ꯃꯥꯅ ꯌꯧꯔꯛꯄ ꯃꯇꯝꯗꯤ ꯃꯥꯝꯇꯣꯟꯅ ꯅꯥꯎꯇꯣꯝꯕ ꯊꯤꯕ ꯐꯪꯈꯤꯗꯦ꯫ ꯃꯈꯣꯏ ꯀꯥ ꯑꯗꯣ ꯄꯣꯅꯥ ꯊꯥꯖꯤꯜꯂꯒ ꯂꯩꯔꯝꯃꯤ, ꯁꯣ ꯂꯣꯜꯂꯝꯕ ꯅꯠꯇꯦ꯫ ꯍꯥꯡꯗꯣꯛꯇꯨꯅ ꯃꯅꯨꯡ ꯑꯗꯨ ꯆꯪꯗꯨꯅ ꯊꯤ, ꯑꯗꯨꯕꯨ ꯂꯩꯔꯝꯗ꯭ꯔꯦ꯫ ꯑꯀꯣꯏꯕꯁꯤꯗ ꯃꯥꯅ ꯅꯥꯎꯇꯣꯝꯕ ꯍꯥꯏꯗꯨꯅ ꯀꯣꯏꯀꯧꯗꯨꯅ ꯊꯤꯕꯅꯤ, ꯑꯗꯨꯕꯨ ꯐꯪꯕ ꯀꯧꯕ ꯂꯩꯇ꯭ꯔꯦ꯫ ꯃꯥꯝꯇꯣꯟꯅ ꯄꯥꯈꯠꯅ ꯑꯃꯗꯤ ꯌꯥꯝꯅ ꯉꯛꯅ ꯃꯈꯥꯔꯣꯝꯗ ꯀꯣꯏꯅ ꯆꯠꯇꯨꯅ ꯊꯤꯕ ꯃꯇꯝ ꯑꯁꯤꯗ ꯉꯁꯥꯏꯒꯤ ꯃꯈꯥꯒꯤ ꯔꯨꯝ ꯑꯗꯨꯒꯤ ꯃꯅꯤꯡꯂꯣꯝ ꯊꯪꯕꯗ ꯀꯥ ꯑꯃꯒꯤ ꯊꯣꯡꯗꯤ ꯍꯥꯡꯗꯣꯛꯇꯨꯅ ꯂꯩꯕꯒꯨꯝ ꯇꯧꯔꯤꯕꯁꯤ ꯃꯥꯝꯇꯣꯟ ꯎꯔꯛꯏ꯫ ꯃꯥꯝꯇꯣꯟꯁꯨ ꯃꯁꯤꯒꯤ ꯀꯥ ꯑꯁꯤꯒꯤ ꯃꯅꯨꯡ ꯑꯁꯤ ꯑꯀꯤꯕ ꯌꯥꯝꯅ ꯐꯥꯎꯔꯤꯕꯅꯤ, ꯃꯥꯅ ꯋꯥꯔꯤ ꯈꯔ ꯇꯥꯔꯨꯕꯗꯨꯅ ꯐꯥꯎꯔꯤꯕꯅꯤ꯫ ꯃꯅꯨꯡ ꯑꯁꯤꯗ ꯆꯪꯕꯁꯦ ꯄꯥꯛ ꯉꯝꯗꯦ꯫ ꯃꯄꯥꯟ ꯑꯁꯤꯗ ꯂꯦꯞꯇꯨꯅ ꯃꯥꯅ ꯅꯥꯎꯇꯣꯝꯕ ꯍꯥꯏꯗꯨꯅ ꯀꯟꯅ ꯀꯧꯏ, ꯑꯗꯨꯕꯨ ꯈꯨꯝꯃꯛꯇꯦ꯫ ꯉꯁꯥꯏ ꯑꯁꯣꯝꯗꯒꯤ ꯁꯥꯔꯛꯈꯤꯕ ꯋꯥꯔꯤꯁꯤꯡ ꯑꯁꯤꯅ ꯃꯅꯨꯡꯗ ꯑꯃꯨꯛꯇꯪ ꯆꯪꯂꯒ ꯌꯦꯡꯂꯒꯦ, ꯁꯣꯏꯗꯅꯃꯛꯀꯤ ꯈꯨꯗꯣꯡꯊꯤꯕ ꯇꯥꯔꯝꯒꯗ꯭ꯔꯥ ꯍꯥꯏꯗꯨꯅ ꯆꯤꯡꯅꯕ ꯀꯌꯥ ꯑꯁꯤꯅ ꯃꯥꯝꯇꯣꯟ ꯃꯅꯨꯡ ꯑꯁꯤꯗ ꯅꯥꯎꯇꯣꯝꯕ ꯀꯧꯗꯨꯅ ꯆꯪꯁꯤꯜꯂꯛꯄꯅꯤ꯫ ꯃꯈꯨꯠꯇꯁꯨ ꯆꯩ ꯃꯆꯥ ꯑꯃ ꯄꯥꯏꯔꯤ, ꯑꯗꯨꯒ ꯀꯣꯏꯍꯥꯏ ꯍꯥꯏꯔꯤ꯫ ꯑꯗꯨꯒ ꯃꯥꯅ ꯁꯨꯝ ꯆꯪꯁꯤꯜꯂꯛꯄ ꯃꯇꯝ ꯑꯁꯤꯗ ꯀꯣꯏꯊꯤ ꯊꯤꯕꯗ ꯑꯍꯥꯟꯕꯗ ꯐꯪꯗꯦ꯫ ꯀꯣꯟꯅꯊꯪꯗ ꯆꯥꯛꯁꯪ ꯑꯗꯣꯝꯗ ꯆꯠꯂꯛꯄ ꯃꯇꯝ ꯑꯁꯤꯗꯗꯤ ꯆꯥꯛꯁꯪ ꯑꯁꯤꯒꯤ ꯍꯦꯛ ꯃꯈꯣꯡꯃꯛꯇꯗ ꯃꯔꯩ ꯑꯁꯤ ꯆꯤꯛꯁꯤꯜꯂꯔꯒ ꯅꯥꯎꯇꯣꯝꯕ ꯃꯃꯤꯠ ꯑꯁꯤ ꯌꯨꯡꯈꯠꯂꯒ ꯃꯥꯅ ꯋꯥꯟꯊꯔꯒ ꯇꯥꯔꯤꯕ ꯃꯇꯧ ꯑꯁꯤ ꯃꯥꯝꯇꯣꯟ ꯎꯔꯝꯃꯤ꯫ ꯃꯁꯤꯗꯒꯤ ꯌꯥꯝꯅ ꯄꯥꯈꯠꯅ ꯅꯥꯎꯇꯣꯝꯕꯁꯤ ꯃꯥꯅ ꯀꯣꯟꯈꯠꯂꯤ꯫ ꯅꯥꯎꯇꯣꯝꯕ ꯍꯥꯏꯗꯨꯅ ꯂꯦꯡꯍꯟ ꯃꯥꯕꯨ ꯋꯥꯈꯜ ꯇꯥꯔꯛꯅꯕ ꯍꯣꯠꯅꯩ, ꯑꯗꯨꯕꯨ ꯋꯥꯈꯜ ꯄꯥꯛ ꯇꯥꯔꯛꯇ꯭ꯔꯦ꯫ ꯅꯥꯎꯇꯣꯝꯕꯁꯤ ꯃꯥꯅ ꯄꯝꯗꯨꯅ ꯊꯥꯡꯗꯣꯔꯛꯏ꯫ ꯈꯔ ꯂꯥꯞꯅ ꯂꯩꯕ ꯀ꯭ꯋꯥꯇꯔꯁꯤꯡꯒꯤ ꯃꯤꯑꯣꯏꯁꯤꯡ ꯑꯗꯨꯕꯨ ꯇꯥꯅꯕ ꯃꯥꯝꯇꯣꯟꯅ ꯀꯟꯅ ꯂꯥꯎꯔꯛꯏ, ꯑꯃꯨꯛꯇ ꯃꯇꯦꯡ ꯄꯥꯡꯕꯤꯌꯨ ꯍꯥꯏꯗꯨꯅ ꯍꯥꯏꯔꯔꯤ꯫
lambirom da mi chu kanam da sana de hojikti office ana kibana kanam ta lakpa nate adubu laibak phabana quarter amani da lama leiba tarab sumana lahol khonjel du tabadagi makhoi amani mateng pangnam salai aduga naw to mu laikan na badi yaure ising thaduna mabu wakhan tarakna bu honaki laibak phabana makhoi khara amusum silaki makhoi myam changduna mateng pangmadagi naw to mase wakhal tarakhi wakhal tarakpada masa se tarang malangam de taw tawre aiki hadun ma se pangkap te kablei mamtona maba kan ko sili kaisum tore hari atopa quarter gi leib myoy sing aduna khangning madagi kedorage kamai toino haduna wa khangna bu wa yamna hanki mamtona su khangde ai office lubani ai gi nak te ngarang dagi adum matam khran leigi haduna ai gi lakminaba ai gi dikajinni adubu ngasi magi orba mato sei karino khangde karigumba akidu jung khara magi masada phawbra phatabaga laitin bung bala urabra khangde haduna mana kina tami madugi wado haraka matam asida leiri bataisu makoi masada angakpa akiba habado khara phawre kadai changubagino haduna makoisu yamna ngana wari sane tanja charuba laibu phaba hagadra ngasai mamton wari lona sabira kibunu padusu obisa gi masu halakpani lambi du pulli mai kwata di khalabli nupadusu asumna mi khara laikan naduna leiriba mong mato si ubada masu sankhilak matamadi mamtona magi mamanabu oriba nakto mapamkhul leiriuse urami asidagi masu sankhilai aduga kedore haduna masu wa hangmi yauki mamtona pakan wari singadu loina tami wari du tabadagi hojiki nupasin kainone ai ka nanga ngasai wari sapta ngari ne nangi da lakpa nangi kajin habdo sira haduna mana hai mani haduna hai adudi panthaba torgumse ai khangnaba yamna hiba oja maiba malai magi manaka sasi haduna mana mateng pangbiduna oja maiba digi manak tamna purare aduga yengnare numit asigi numidang warmgi matamdani nautomba amukhana wakhan khara laktuna wari sanabu yarlibase adubu akibadi pakhande amaibasina nautomba amadi mamtona pautak yamna pirei aduga atop staff amadusu tanaba wari yamna sabiraki mamtonga thabak tawminaba nupa aduna nupi adugi sikibagi wari khara liriba wari khara khanglibasisu amaibaduna maga tinaba tarabsu mangonda likiba nate hojiki nupi adugi thadok thokam adugi hek manak mukta leiramba quarter sing amadi mamton khara leiraba quarter duda leiraba miyoi sing mamangda makoina khodong thiba nangkiba kaya adugi wari sing matang linaba sanaba khara tab matamsida mana wari sing ado khanghobani ngasidi amaibaduna marik chumna wari sing ase hek makoktagi loiba phawba libiraki wari ase atai matanate makhagi rumaduna nupi do leramani nupi do hinglingai matamda masak yamna phaje magi maming Premavati kawi matamaduda mahak ase laisabini aduga mamton amadi nautomana lawriba quarter adugi hek mathaktana Premavati ga nusine haiba makhoi ga thabak tawmina staff ado mai quarter oibani makhoi ani mathak makha oire thabak sodum punma kari ga makhoi ini se nuhimile nakhibani adubu nupa sinadi Premavati bu magi nupi oigi khana nusi kibidanate mahakti ngahaki lawthokna ba chathokna ba amadi nupi bu sanapotuna khanbagi mowang amada mana koirubani magi lamdam magi muyumlamda su magi nuksinaba magi laikai gi nupi bu oiro atopalamgi nupi bu oiro yama leiba nupani adubu Premavati na thabak tawminaba ko oire wari watai sanaba matamda icham chamba mowang mato duna mana thajarubani makhoi ani leiminaba matamda su quarter ase thangna leibani na makhoi ani lona physical relation kaya amsle nakhi Premavati nadi asumna toina tawse ai minok masa khang batali ibani selasi ibani lohongna batawsi kyara kan haiki adubu nupa aduna yakide kona thangda nupa adugi ahom mong mataw kaya asida Premavati ni sauduna chenaba amadi magi nupi oina naba haduna yamna kana honaraki masidagini awayakum kaya amtuna rakhiba nomgi numidang ama Premavati ni kichana cha thonaga leringi matam masida nupa ase yu tap tana ngaurga mai ka adu chalai adubu phana nuksinaba mari lenaba tarabasu numidangi matamdadi nupi quarter da nupa ne kachang bhabse mina urgasu phajaba nate Premavati na kedabu chalai inu haduna ngangli matam masida nupa ase yu tap tana ngaurga nangsegi nupi natabra aina nangi kara changlakpada karigi nangna adumna nganglibuna haduna mukhoi ni se awai kuntuna rakhi Premavati su mangona sawningma yam leiribani magi apamba matam nupa oibagi aram khoranga matam khakta mabuni singlakba
ꯑꯗꯨꯒ ꯃꯇꯝ ꯑꯇꯩꯗꯅ ꯃꯥꯕꯨ ꯊꯧꯁꯥ ꯋꯥꯁꯥꯗꯕ ꯀꯌꯥ ꯑꯃ ꯂꯩꯕꯁꯤꯗ ꯅꯨꯄꯥꯁꯤ ꯃꯥꯅ ꯌꯥꯝ ꯁꯥꯎꯅꯤꯡꯕꯅꯤ꯫ ꯑꯗꯨꯒꯤꯁꯨ ꯃꯊꯛꯇ ꯍꯧꯖꯤꯛ ꯅꯨꯃꯤꯗꯥꯡꯒꯤ ꯄꯨꯡ 9 ꯇꯥꯒꯗꯧꯔꯕꯅꯤ꯫ ꯃꯥꯅ ꯀꯥꯁꯤ ꯃꯅꯨꯡ ꯆꯪꯂꯛꯄ ꯃꯇꯝꯗ ꯑꯇꯣꯞꯄ ꯀꯅꯥꯒꯨꯝꯕꯁꯤꯡꯅ ꯈꯪꯈꯤ ꯎꯈꯤꯕ ꯇꯥꯔꯕꯗꯤ ꯑꯃꯨꯛ ꯍꯦꯟꯅ ꯆꯣꯛꯀꯗꯧꯔꯤꯕꯅꯤ꯫ ꯃꯁꯤꯅ ꯄ꯭ꯔꯦꯃꯥꯕꯇꯤꯅ ꯄꯥꯝꯗꯕꯗꯒꯤ "ꯅꯪ ꯌꯨꯁꯨ ꯇꯞ ꯇꯥꯅ ꯉꯥꯎꯔꯦ, ꯅꯪꯒꯤ ꯀꯥꯗ ꯆꯠꯂꯣ, ꯑꯁꯤꯗ ꯆꯪꯂꯛꯀꯅꯨ, ꯑꯇꯣꯞꯄꯅ ꯎꯔꯒ ꯐꯖꯗꯦ" ꯍꯥꯏꯗꯨꯅ ꯃꯈꯣꯏ ꯑꯅꯤꯁꯦ ꯃꯔꯩ ꯌꯦꯠꯅꯔꯛꯈꯤ, ꯈꯟꯅꯔꯛꯈꯤ꯫ ꯑꯗꯨꯕꯨ ꯅꯨꯄꯥ ꯑꯁꯤꯅ ꯌꯨ ꯉꯥꯎꯕꯒꯤ ꯅꯤꯁꯥꯗꯨꯒꯤ ꯃꯌꯥꯏꯅ ꯃꯈꯣꯏ ꯑꯅꯤꯒꯤ ꯂꯩꯅꯕ ꯔꯤꯂꯦꯁꯟꯁꯤꯞꯀꯤ ꯋꯥꯔꯤ ꯀꯌꯥ ꯑꯃ ꯐꯥꯛꯇꯨꯅ ꯋꯥ ꯉꯥꯡꯕ ꯍꯧꯔꯛꯏ꯫ "ꯑꯩꯅ ꯅꯪꯒꯤ ꯅꯥꯛꯇ ꯆꯪꯕꯗ ꯅꯪꯅ ꯑꯗꯨꯝꯅ ꯉꯥꯡꯕ ꯇꯥꯔꯕꯗꯤ ꯏꯕꯥꯅꯤꯒꯤ ꯋꯥꯔꯤ ꯁꯔꯥꯁꯟꯕ ꯄꯥꯝꯕ꯭ꯔꯥ? ꯅꯨꯄꯤ ꯅꯪꯗꯅꯤ ꯃꯥꯡꯒꯗꯕ, ꯑꯩꯗꯤ ꯀꯩꯁꯨꯝ ꯇꯧꯒꯗꯕ ꯅꯠꯇꯦ" ꯀꯥ ꯍꯥꯏꯗꯨꯅ ꯌꯥꯝꯅ ꯅꯥꯄꯠ ꯀꯥꯅ ꯋꯥ ꯌꯥꯝꯅ ꯉꯥꯡꯂꯛꯈꯤ꯫ ꯄ꯭ꯔꯦꯃꯥꯕꯇꯤ ꯌꯥꯝꯅ ꯏꯀꯥꯏꯔꯛꯈꯤ꯫ ꯃꯤꯅ ꯇꯥꯈꯤꯕ ꯇꯥꯔꯦ, ꯃꯤꯅ ꯈꯪꯈꯤꯕ ꯇꯥꯔꯦ ꯍꯥꯏꯗꯨꯅ ꯃꯍꯥꯛꯅ ꯇꯥꯗꯅꯕ ꯈꯪꯗꯅꯕ ꯌꯥꯝꯅ ꯇꯞꯅ ꯉꯥꯡꯕꯤꯌꯨ ꯍꯥꯏꯗꯨꯅ ꯍꯥꯏ, "ꯆꯠꯄꯤꯈꯣ, ꯊꯣꯛꯄꯤꯈꯣ" ꯍꯥꯏꯗꯨꯅ ꯐꯖꯅ ꯔꯤꯀ꯭ꯋꯦꯁ ꯍꯥꯏꯖꯕꯅꯤ꯫ ꯑꯗꯨꯕꯨ ꯅꯨꯄꯥ ꯑꯁꯤꯅ ꯌꯥꯗ꯭ꯔꯦ꯫ ꯃꯥꯒꯤ ꯃꯈꯨꯠ ꯆꯜꯂꯕ ꯅꯨꯄꯤꯅꯤ, ꯃꯥꯅ ꯇꯧꯅꯤꯡꯕꯇ ꯇꯧꯕ ꯌꯥꯒꯅꯤ ꯍꯥꯏꯕꯒꯤ ꯃꯑꯣꯡ ꯑꯃꯗ ꯅꯥꯄꯜ ꯀꯥꯗꯨꯅ ꯋꯥ ꯌꯥꯝꯅ ꯉꯥꯡꯂꯛꯈꯤ꯫ ꯃꯔꯩ ꯌꯦꯠꯅꯔꯛꯈꯤ꯫ ꯃꯁꯤꯗꯒꯤ ꯀꯣꯟꯅ ꯊꯪꯗꯗꯤ ꯈꯨꯠꯀ ꯌꯥꯎꯔꯕ ꯍꯥꯏꯕꯁꯨ ꯑꯣꯏꯔꯛꯈꯤ꯫ ꯅꯨꯄꯥ ꯑꯁꯤꯅ ꯄꯥꯝꯂꯤꯕꯁꯤ ꯅꯪꯗꯤ ꯑꯩꯒꯤ ꯅꯨꯄꯤꯅꯤ, ꯑꯗꯨꯅ ꯉꯁꯤꯁꯨ ꯑꯩꯒꯤ ꯑꯔꯥꯝ ꯈꯧꯔꯥꯡ ꯀꯣꯛꯍꯜꯂꯣ ꯍꯥꯏꯕꯒꯤ ꯃꯑꯣꯡ ꯑꯃꯗ ꯃꯥ ꯆꯪꯂꯛꯂꯤꯕꯅꯤ꯫ ꯑꯗꯨꯕꯨ ꯄ꯭ꯔꯦꯃꯥꯕꯇꯤꯅ ꯃꯥꯒꯤ ꯅꯦꯆꯔ, ꯃꯥꯒꯤ ꯂꯤꯆꯠ ꯑꯁꯤ ꯄꯥꯜꯂꯝꯗꯦ꯫ ꯃꯍꯥꯛꯇꯤ ꯏꯁꯇꯥꯞ ꯃꯁꯦꯟ ꯑꯣꯏꯃꯤꯟꯅꯕ ꯇꯥꯔꯕꯁꯨ ꯅꯨꯄꯤꯕꯨ ꯁꯥꯟꯅꯄꯣꯠꯒꯨꯝꯅ ꯈꯟꯕ, ꯍꯩ ꯂꯩꯒꯨꯝꯅ ꯈꯟꯕ ꯅꯨꯄꯥꯅꯤ ꯍꯥꯏꯗꯨꯅ ꯃꯥꯅ ꯈꯪꯂꯛꯄꯗꯒꯤ ꯃꯥꯅ ꯁꯥꯎꯕꯅꯤ, ꯃꯥꯅ ꯉꯥꯡꯕꯅꯤ꯫ ꯄ꯭ꯔꯦꯃꯥꯕꯇꯤꯅ ꯋꯥ ꯍꯥꯏꯕꯗ ꯅꯨꯄꯥ ꯑꯁꯤꯅ ꯊꯧ ꯁꯥꯔꯛꯇꯕ ꯇꯥꯔꯛꯇ꯭ꯔꯕ ꯃꯇꯝ ꯑꯁꯤꯗ ꯃꯍꯥꯛꯅ ꯑꯇꯣꯞꯄ ꯀ꯭ꯋꯥꯇꯔꯒꯤ ꯊꯪꯅꯕ ꯃꯤꯁꯤꯡ ꯇꯥꯅꯕ ꯑꯩꯅ ꯀꯟꯅ ꯂꯥꯎꯔꯒꯅꯤ ꯍꯥꯏꯗꯨꯅ ꯃꯥꯅ ꯂꯥꯎꯒꯦ ꯍꯥꯏꯗꯨꯅ ꯍꯣꯠꯅꯔꯛꯄ ꯃꯇꯝ ꯑꯁꯤꯗꯅꯤ ꯅꯨꯄꯥ ꯑꯁꯤꯅ ꯄ꯭ꯔꯦꯃꯥꯕꯇꯤꯕꯨ ꯃꯆꯤꯟ ꯃꯦꯜꯂꯤ꯫ ꯂꯥꯎꯗꯅꯕ, ꯋꯥ ꯉꯥꯡꯗꯅꯕ ꯍꯥꯏꯗꯨꯅ ꯀꯟꯅ ꯍꯣꯠꯅꯕꯅꯤ꯫ ꯄ꯭ꯔꯦꯃꯥꯕꯇꯤꯅ ꯃꯆꯤन मेलिबदु थादोक्नबा हादुना यामना कन होने नुपा सिदी यु ngawba kariga laukhiba tare haduna machine ne matam asida manatonchu kaichu punne yawre machine bani mena Premapati masa se lenga matam asida kitchen adugi pairam khabai yaman sumako asida thaduna wangang dana ba haduna nisadu gi mayai kari ko hona rakhibani laibak thibani machine manatung punni men kiba madi makok ta phaba mana khabai na tharu ba kaya aduna Premapati gi aroiba sor habdo mafam asida hona macha habdo oiki ngakting matung di Premapati gi hakchang ase asibigi mong matawda padak takibani masigi mataw si ubdi nupa se nisa kang hale kari mataw na haduna magse kiban masasi kaino matawki nisa adugi mayaina chawna marale ru nupa se Premapati gi mong mataw du ubda naton maya asida mai khula ta patang thambagi yengi adubu asyangba siba makti siba natriba Premapati se magi wakhanda sira boy khalloi masidagi amuk thurei atopa thangnabada leiriba quarter sing adugi myo sing thuruknabra haduna kina mani jingi kanamda thuruknaba ude yamna thuna nupa asina koiti thirure aduga thauri ma puna lai siju sidrib nupi se sire haduna mahangna saksanga simaktada thauri thuduna thauri yansitna Premapati se namduna man amuka hana hatle habuduni asumna thauri yansilaga Premapati se asengbagi siwa habsu hanki asumna ningamda thabak tawjaduna mama mapagi mateng pangjaduna icham cham lejaram bile sagi masase nupa si khangnaruba maga lunarubana maram oraga magi mapunsi se ningamdana sikibagi wari se amaibsina sari amaibasina wari khudi masinga si khanglibagi maram se mamangda nautom mamangda sahi kharigi mamangda su nupa masu sumna laikan aduna mangonda layeng malakku matam masida amaibasina hoji quarter sig manaktamna laktuna mana thadokiba khurumkiba kaya ambagi wari su mana lonaribani matam kuina sahi kaya se mati phonludrabani amai basina makha tan mamton da hai nakhoi quarter ado hongdo mafam ase ngasi su adum magi thawai se adum lengna leidi habse ina khangi matam kuina mati phonludaba tarabasu quarter sig manak tan natrag mathak tan natrag makhada mi hek lak matam da magi masada asau bhaibado adum phawdi habasu aina khangli nakhoi quarter si hongdo atop amada layu masigi mafam masidi thawai yamna chakna ningamdana sarak tambiduna leikidraba nupi asina mahangna ngasi su penjedabadagi magi asawba kaya aduna maram oraga thawai asina koina chatuna damak sanarib ora male ai khangle magi thawai asina mafam masida kanaguma amata lakko pamde kanaguma amata leiba pamde habase aina khangle nupa adusu chahi kharigi mamangda mahaksu mana tawjurba mapa aduna maram oraga leikidabani leikidaba tarabasu nupi asigi thawai asidi mafam masida lehoribase magi pusida
असुक याम निंगमखिदब पेनखिदबदुना मरम ओरगा ओरमगनी अइनसु फना कन्ना अकनब लाइ कया अमा खुरुमना तांथोना होनाखि अदुबु ngamdre लेजरसनु मागी थवाय से अदुम लेजरसनु मसिना ngasi ngasimak फत्तब तौरिब कया असिदा पारा अमसु तंबिबु ओरसनु नखोय लेफम अदु होंदोकनब तौ अदुगा नुपा मचा असिगिदि अइना फननब मागी जंत्र अमसु अइना हापिरगे नुमित तादिङै नखोय हन्नब तौरको असुमना अमाइबसिन वारी कया से लीरब तुंग खक्तनी मामतोन वखन तारिब वखल लौसिंग ओइरिबा मतौ असुमना अमाइबसिक मनाक्तगी मखोय पुन्ना लाक्नरे मामतोन अमदि नाउतोंबा मथगी कादु लेरम पोसै खुदिमसिंग से लोइना लौथोकले अदुगा अतोप क्वार्टर अमद होंदोकनब होनाखि चलमदाइगी मतमदा नाउतोमना थमोय सेगना खुरुमजरमी हाइजरमी अइदि मफम मसिदा लम कोइब लाक्जबनी अइदि करिमत खंगजब नते अइना नंगी नकाद येलुबा नंगी फिजी फिनादा सोकलुबा कया अमा यारबसु अइबु ngakpiyu ko haduna mana khurumjarami mamthona su khurumjarami asumna khurumjaraba tungda hojiki mi changma ngamdraba amadi mi leiba matamda akiba awaba kaya ama piriba quarter se thadoktuna atop amada hongki mafam masida nupi asiga thawaina numidangi matamda kanna kanna kapli kanna kanna lauri ningamdana teng thari मागी मकाद कनामदी यलकनु अइगी नाक्ता कनामतु लाकुनु हादुना मान कन्न कन्न शाउई मयाम रोइबदा वरिना चोमना अमुकन खुरुमजरी